ꯃꯔꯨꯑꯣꯏꯕ ꯄꯥꯎꯁꯤꯡ ꯄꯤꯖꯔꯤ꯫ ꯅꯍꯥꯔꯣꯜꯒꯤ ꯊꯧꯗꯥꯡ ꯄꯥꯎꯆꯦꯒꯤ ꯑꯦꯗꯤꯇꯔ ꯈꯣꯏꯔꯣꯝ ꯂꯣꯌꯥ ꯂꯥꯛꯄꯒꯤ ꯊꯣꯡꯒꯥꯜꯗ ꯁꯛꯈꯪꯗꯕꯁꯤꯡꯅ ꯅꯣꯡꯃꯩ ꯔꯥꯎꯟ ꯈꯔ ꯀꯥꯞꯁꯤꯜꯂꯝꯂꯦ꯫ ꯑꯃꯗꯤ ꯅꯥꯒꯥ, ꯀꯨꯀꯤ ꯑꯃꯗꯤ ꯃꯩꯇꯩ ꯄꯥꯉꯜꯒꯤ ꯂꯥꯟꯗ ꯃꯇꯝ ꯑꯗꯨꯒꯤ ꯀꯣꯡꯒ꯭ꯔꯦꯁꯀꯤ ꯄ꯭ꯔꯥꯏꯝ ꯃꯤꯅꯤꯁꯇꯔ ꯄꯤ.ꯚꯤ. ꯅꯔꯁꯤꯝꯍ ꯔꯥꯎ ꯃꯅꯤꯄꯨꯔꯗ ꯂꯥꯛꯈꯤꯗ꯭ꯔꯒ ꯍꯧꯖꯤꯛ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯂꯥꯛꯇꯦ ꯍꯥꯏꯔꯤꯕ ꯑꯁꯤ ꯋꯥꯈꯜ ꯃꯨꯟꯅ ꯈꯟꯊꯕꯤꯌꯨ ꯍꯥꯏꯅ ꯕꯤ.ꯖꯦ.ꯄꯤ. ꯃꯅꯤꯄꯨꯔ ꯄ꯭ꯔꯗꯦꯁꯀꯤ ꯍꯥꯟꯅꯒꯤ ꯚꯥꯏꯁ ꯄ꯭ꯔꯁꯤꯗꯦꯟꯠ ꯊꯣꯛꯆꯣꯝ ꯖꯥꯗꯨꯃꯅꯤꯅ ꯐꯣꯡꯗꯣꯔꯛꯂꯤ꯫ ꯈꯨꯔꯨꯝꯖꯔꯤ, ꯇꯥꯏꯝꯁ ꯑꯣꯐ ꯃꯅꯤꯄꯨꯔ ꯅ꯭ꯌꯨꯁ ꯃꯤꯠꯌꯦꯡ ꯇꯥꯕꯤꯔꯤꯕꯁꯤꯡꯕꯨ ꯉꯥꯉꯣꯝ ꯄ꯭ꯔꯤꯌꯥꯅ ꯇꯔꯥꯝꯅ ꯑꯣꯛꯆꯕꯒ ꯂꯣꯏꯅꯅ ꯄꯥꯎ ꯁꯟꯗꯣꯛꯅ ꯄꯤꯖꯔꯤ꯫ ꯅꯍꯥꯔꯣꯜꯒꯤ ꯊꯧꯗꯥꯡ ꯄꯥꯎꯆꯦꯒꯤ ꯑꯦꯗꯤꯇꯔ ꯈꯣꯏꯔꯣꯝ ꯂꯣꯌꯥ ꯂꯥꯛꯄꯒꯤ ꯏꯝꯐꯥꯜ ꯏꯁ ꯀꯣꯟꯊꯥ ꯈꯥꯕꯝ ꯂꯥꯏ ꯍꯔꯥꯎꯐꯝ ꯃꯅꯥꯛꯇ ꯂꯩꯕ ꯃꯌꯨꯝꯒꯤ ꯊꯣꯡꯒꯥꯜꯗ ꯁꯛꯈꯪꯗꯕꯁꯤꯡꯅ ꯅꯣꯡꯃꯩ ꯔꯥꯎꯟ ꯈꯔ ꯀꯥꯞꯁꯤꯜꯂꯝꯂꯦ ꯍꯥꯏꯔꯤ꯫ ꯄ꯭ꯔꯦꯁꯅ ꯐꯪꯕ ꯄꯥꯎ ꯑꯃꯒꯤ ꯃꯇꯨꯡ ꯏꯟꯅ ꯊꯧꯗꯣꯛ ꯑꯁꯤ ꯉꯔꯥꯡ ꯑꯃꯗꯤ ꯉꯁꯤꯒꯤ ꯂꯣꯟꯅꯕ ꯑꯍꯤꯡ ꯅꯣꯡꯌꯥꯏ ꯃꯇꯨꯡ ꯄꯨꯡ 12:30ꯔꯣꯝ ꯇꯥꯕ ꯑꯗꯨꯋꯥꯏꯗ ꯁꯛꯈꯪꯗꯕ ꯈꯨꯠꯂꯥꯏ ꯄꯥꯏꯕꯁꯤꯡꯅ ꯑꯦꯗꯤꯇꯔ ꯂꯣꯌꯥ ꯂꯥꯛꯄꯒꯤ ꯊꯣꯡꯒꯥꯜꯗ ꯅꯣꯡꯃꯩ ꯔꯥꯎꯟ ꯃꯉꯥ ꯇꯔꯨꯛ ꯀꯥꯞꯁꯤꯜꯂꯝꯕꯅꯤ ꯍꯥꯏꯔꯤ꯫ ꯊꯧꯗꯣꯛ ꯑꯁꯤ ꯊꯣꯛꯄ ꯃꯇꯝꯗ ꯑꯦꯗꯤꯇꯔ ꯂꯣꯌꯥ ꯂꯥꯛꯄ ꯃꯁꯥ ꯌꯨꯝꯗ ꯂꯩꯇꯦ, ꯀꯩꯁꯥꯝꯄꯥꯠꯇ ꯂꯩꯕ ꯅꯍꯥꯔꯣꯜꯒꯤ ꯊꯧꯗꯥꯡ ꯄꯥꯎꯆꯦꯒꯤ ꯑꯣꯐꯤꯁꯇ ꯂꯩ꯫ ꯃꯍꯥꯛꯀꯤ ꯌꯨꯝꯒꯤ ꯊꯣꯡꯒꯥꯜꯗ ꯁꯛꯈꯪꯗꯕꯁꯤꯡꯅ ꯅꯣꯡꯃꯩ ꯀꯥꯞꯁꯤꯜꯂꯝꯂꯦ ꯍꯥꯏꯅ ꯌꯨꯝꯒꯤ ꯃꯤꯁꯤꯡꯅ ꯄꯥꯎ ꯄꯤꯔꯛꯄꯗꯒꯤ ꯃꯍꯥꯛ ꯃꯌꯨꯝꯗ ꯍꯜꯂꯛꯈꯤ ꯍꯥꯏꯔꯤ꯫ ꯁꯛꯈꯪꯗꯕꯁꯤꯡꯅ ꯅꯣꯡꯃꯩ ꯀꯥꯞꯁꯤꯜꯂꯝꯕ ꯑꯗꯨꯗ ꯑꯦꯗꯤꯇꯔ ꯂꯣꯌꯥ ꯂꯥꯛꯄꯒꯤ ꯒꯦꯠꯇ ꯅꯣꯡꯃꯩ ꯃꯈꯨꯜ ꯃꯉꯥ ꯇꯔꯨꯛ ꯂꯩꯔꯝꯕ ꯊꯦꯡꯅꯈꯤ, ꯑꯗꯨꯒ ꯒꯦꯠ ꯃꯃꯥꯡꯗ ꯅꯣꯡꯃꯩ ꯇꯣꯛꯅꯤꯡ ꯈꯔꯁꯨ ꯇꯥꯔꯝꯈꯤ ꯍꯥꯏꯔꯤ꯫ ꯊꯧꯗꯣꯛ ꯑꯁꯤ ꯀꯅꯥꯅ ꯀꯔꯤ ꯃꯔꯝꯒꯤ ꯇꯧꯔꯝꯂꯤꯕꯅꯣ ꯍꯥꯏꯕ ꯆꯞ ꯆꯥꯅ ꯈꯪꯕ ꯉꯝꯗ꯭ꯔꯤ꯫ ꯍꯩꯉꯥꯡ ꯄꯨꯂꯤꯁꯀꯤ ꯇꯤꯝ ꯑꯃꯁꯨ ꯂꯥꯛꯇꯨꯅ ꯊꯤꯖꯤꯟ ꯍꯨꯝꯖꯤꯟꯕꯒꯤ ꯊꯕꯛ ꯆꯠꯊꯕ ꯍꯧꯈ꯭ꯔꯦ ꯍꯥꯏꯅ ꯄꯥꯎ ꯑꯁꯤꯅ ꯃꯈꯥ ꯇꯥꯔꯤ꯫ ꯀꯨꯝꯖꯥ 1992ꯗꯒꯤ 1997 ꯐꯥꯎꯕ ꯊꯣꯛꯈꯤꯕ ꯅꯥꯒꯥ ꯀꯨꯀꯤ ꯂꯥꯟ ꯑꯃꯗꯤ ꯀꯨꯝꯖꯥ 1992ꯗꯒꯤ 1993 ꯐꯥꯎꯕ ꯊꯣꯛꯈꯤꯕ ꯃꯩꯇꯩ ꯑꯃꯁꯨꯡ ꯃꯩꯇꯩ ꯄꯥꯡꯒꯜꯒꯤ ꯂꯥꯟꯗ ꯃꯇꯝ ꯑꯗꯨꯒꯤ ꯀꯣꯡꯒ꯭ꯔꯦꯁꯀꯤ ꯄ꯭ꯔꯥꯏꯝ ꯃꯤꯅꯤꯁꯇꯔ P.V. ꯅꯔꯁꯤꯝꯍ ꯔꯥꯎꯅ ꯃꯅꯤꯄꯨꯔꯗ ꯂꯥꯛꯈꯤꯗ꯭ꯔꯒ ꯍꯧꯖꯤꯛ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯂꯥꯛꯇꯦ ꯍꯥꯏꯔꯤꯕ ꯑꯁꯤ ꯋꯥꯈꯜ ꯃꯨꯟꯅ ꯈꯟꯊꯕꯤꯌꯨ ꯍꯥꯏꯅ BJP Manipur ꯄ꯭ꯔꯗꯦꯁꯀꯤ ꯍꯥꯟꯅꯒꯤ ꯚꯥꯏꯁ ꯄ꯭ꯔꯁꯤꯗꯦꯟꯠ ꯊꯣꯛꯆꯣꯝ ꯖꯥꯗꯨꯃꯅꯤꯅ ꯐꯣꯡꯗꯣꯔꯛꯂꯤ꯫ ꯈꯥꯉꯕꯣꯛꯇ ꯂꯩꯕ ꯃꯍꯥꯛꯀꯤ ꯌꯨꯝꯗ ꯄꯥꯎꯃꯤꯁꯤꯡꯒ ꯎꯅꯕ ꯑꯃꯗ ꯋꯥꯐꯝ ꯑꯁꯤ ꯐꯣꯡꯗꯣꯛꯂꯗꯨꯅ ꯃꯍꯥꯛꯅ ꯍꯥꯏ, ꯍꯧꯖꯤꯛ ꯂꯝꯗꯝ ꯑꯁꯤꯗ ꯊꯣꯛꯂꯤꯕ ꯏꯔꯥꯡ ꯑꯁꯤ ꯀꯣꯡꯒ꯭ꯔꯦꯁꯅ ꯄꯥꯜꯂꯤꯉꯩ ꯃꯇꯝꯗ ꯇꯧꯔꯝꯕ ꯊꯕꯛ ꯊꯧꯔꯝꯁꯤꯡ ꯑꯗꯨꯅ ꯑꯣꯏꯍꯟꯕꯅꯤ꯫ ꯃꯇꯝ ꯑꯗꯨꯗ ꯄꯣꯄꯤ ꯊꯥꯕꯗ ꯑꯊꯤꯡꯕ ꯊꯝꯂꯝꯗꯦ꯫ FMR ꯂꯩꯍꯟꯗꯨꯅ ꯃ꯭ꯌꯥꯟꯃꯥꯔꯗꯒꯤ ꯃꯤꯑꯣꯏ ꯀꯌꯥ ꯃꯅꯤꯡꯇꯝꯅ ꯃꯅꯤꯄꯨꯔꯗ ꯆꯪꯕ ꯌꯥꯍꯜꯂꯝꯃꯤ꯫ ILP ꯆꯠꯅꯍꯜꯂꯝꯗꯦ, NRC ꯆꯠꯅꯍꯜꯂꯝꯗꯦ꯫ ꯄꯨꯝꯅꯃꯛ ꯑꯁꯤꯅ ꯃꯔꯝ ꯑꯣꯏꯔꯒ ꯃꯅꯤꯄꯨꯔꯗ ꯅꯥꯔꯀꯣ ꯇꯦꯔꯣꯔꯤꯁꯠꯁꯤꯡꯒꯤ ꯃꯁꯤꯡ ꯀꯥ ꯍꯦꯟꯅ ꯍꯦꯟꯒꯠꯂꯛꯈꯤꯕꯅꯤ꯫ ꯑꯗꯨꯝ ꯑꯣꯏꯅꯃꯛ, ꯆꯤꯐ ꯃꯤꯅꯤꯁꯇꯔ ꯅꯣꯡꯊꯣꯝꯕꯝ ꯕꯤꯔꯦꯟꯅ ꯂꯨꯆꯤꯡꯕ BJP ꯂꯩꯉꯥꯛ ꯑꯁꯤꯅ ꯋꯥꯔ ꯑꯣꯟ ꯗ꯭ꯔꯒꯁ ꯆꯠꯊꯗꯨꯅ ꯑꯊꯤꯡꯕ ꯄꯤꯔꯨꯕ, FMR ꯂꯧꯊꯣꯛꯈꯤꯕ, ILP ꯆꯠꯅꯍꯜꯂꯛꯄ ꯀꯌꯥ ꯑꯁꯤꯗꯒꯤ ꯀꯨꯀꯤ ꯅꯥꯔꯀꯣ ꯇꯦꯔꯣꯔꯤꯁꯠꯁꯤꯡꯅ ꯃꯅꯤꯄꯨꯔ ꯃꯤꯌꯥꯝꯒꯤ ꯃꯊꯛꯇ ꯂꯥꯟꯗꯥꯔꯛꯄꯅꯤ꯫ ꯃꯈꯣꯏꯕꯨ ꯂꯥꯛꯁꯤꯟꯅꯕ ꯂꯩꯉꯥꯛꯀꯤ ꯃꯥꯏꯀꯩꯗꯒꯤ ꯍꯣꯠꯅꯕ ꯌꯥꯕ ꯈꯨꯗꯤꯡꯃꯛ ꯍꯣꯠꯅꯔꯤ꯫ ꯌꯨꯅꯤꯌꯟ ꯍꯣꯝ ꯃꯤꯅꯤꯁꯇꯔ ꯌꯥꯎꯅ ꯄꯥꯔꯇꯤꯒꯤ ꯂꯨꯆꯤꯡꯕ ꯀꯌꯥ ꯁ꯭ꯇꯦꯠ ꯑꯁꯤꯗ ꯂꯥꯛꯂꯝꯂꯕꯅꯤ꯫ ꯆꯤꯐ ꯃꯤꯅꯤꯁꯇꯔ ꯅꯣꯡꯊꯣꯝꯕꯝ ꯕꯤꯔꯦꯟꯒ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒ ꯂꯦꯞꯇꯅ ꯋꯥꯔꯤ ꯁꯥꯟꯅꯔꯤ ꯑꯃꯗꯤ ꯍꯣꯠꯅꯕ ꯌꯥꯕꯁꯤꯡ ꯍꯣꯠꯅꯔꯤ꯫ ꯃꯁꯤꯗ ꯀꯣꯡꯒ꯭ꯔꯦꯁ ꯄꯥꯔꯇꯤꯅ ꯃꯤꯌꯥꯝꯕꯨ ꯑꯄꯪꯕ ꯁꯤꯅꯕ ꯑꯃꯗꯤ ꯆꯤꯐ ꯃꯤꯅꯤꯁꯇꯔꯒꯤ ꯃꯤꯡꯆꯠ ꯊꯤꯅꯕ ꯍꯣꯠꯅꯔꯛꯂꯤꯕ ꯀꯌꯥ ꯑꯁꯤ ꯃꯤꯌꯥꯝꯅ ꯊꯥꯖꯐꯝ ꯊꯣꯛꯇꯦ꯫ ꯆꯤꯐ ꯃꯤꯅꯤꯁꯇꯔ N. ꯕꯤꯔꯦꯟꯅ ꯃꯤꯌꯥꯝꯒꯤꯗꯃꯛ ꯇꯧꯔꯤꯕ ꯑꯁꯤ ꯃꯃꯨꯠ ꯇꯥꯅ ꯈꯪꯕꯤꯌꯨ꯫ ꯂꯨꯔꯕ ꯅꯥꯒꯥ ꯀꯨꯀꯤ ꯂꯥꯟ ꯑꯃꯗꯤ ꯃꯩꯇꯩ ꯄꯥꯡꯒꯜ ꯑꯅꯤꯒꯤ ꯏꯔꯥꯡ ꯑꯗꯨꯗ ꯃꯇꯝ ꯑꯗꯨꯒꯤ ꯂꯩꯉꯥꯛ ꯄꯥꯏꯔꯤꯕ ꯀꯣꯡꯒ꯭ꯔꯦꯁꯀꯤ ꯄ꯭ꯔꯥꯏꯝ ꯃꯤꯅꯤꯁꯇꯔ ꯃꯅꯤꯄꯨꯔꯗ ꯂꯥꯛꯈꯤꯕꯒꯤ ꯋꯥꯐꯝ ꯂꯩꯈꯤꯗꯦ꯫ ꯍꯧꯖꯤꯛꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯃꯅꯤꯄꯨꯔꯗ ꯂꯥꯛꯍꯟꯕ ꯉꯝꯗꯦ ꯍꯥꯏꯅ ꯃꯤꯌꯥꯝꯗ ꯂꯥꯟꯅ ꯎꯍꯟꯅꯕ ꯍꯣꯠꯅꯔꯤꯕ ꯑꯃꯗꯤ ꯏꯔꯥꯡ ꯑꯁꯤꯕꯨ ꯍꯦꯟꯅ ꯍꯦꯟꯅ ꯆꯥꯎꯊꯣꯛꯅꯕ ꯍꯣꯠꯅꯔꯤꯕ ꯀꯣꯡꯒ꯭ꯔꯦꯁ ꯄꯥꯔꯇꯤꯒꯤ ꯋꯥꯈꯜꯂꯣꯟ ꯑꯁꯤ ꯃꯤꯌꯥꯝꯅ ꯈꯪꯕꯤꯌꯨ꯫ ꯂꯥꯟ ꯃꯅꯨꯡꯗ ꯁꯦꯅꯥꯄꯇꯤ ꯁꯤꯟꯒꯗꯕꯅꯤ ꯍꯥꯏꯕ ꯋꯥꯈꯜ ꯊꯥꯗꯣꯛꯁꯤ꯫ ꯆꯤꯐ ꯃꯤꯅꯤꯁꯇꯔ ꯔꯤꯖꯥꯏꯟ ꯇꯧ ꯍꯥꯏꯕ ꯑꯃꯁꯨꯡ ꯃꯅꯤꯄꯨꯔꯗ PR ꯊꯝꯅꯕ ꯀꯣꯡꯒ꯭ꯔꯦꯁ ꯄꯥꯔꯇꯤꯅ ꯍꯣꯠꯅꯔꯛꯂꯤꯕ ꯑꯁꯤ ꯃꯤꯌꯥꯝ ꯄꯨꯝꯅꯃꯛꯅꯁꯨ ꯌꯥꯐꯝ ꯊꯣꯛꯇꯦ ꯍꯥꯏꯅ ꯖꯥꯗꯨꯃꯅꯤꯅ ꯃꯈꯥ ꯇꯥꯅ ꯐꯣꯡꯗꯣꯛꯈꯤ꯫ ꯋꯥꯔꯕ ꯉꯁꯤ ꯔꯤꯂꯤꯐ ꯀꯦꯝꯞꯇ ꯂꯩꯔꯤꯕ ꯏꯃꯥ ꯏꯆꯥ ꯏꯆꯤꯜ ꯏꯅꯥꯎ ꯃꯌꯥꯝꯁꯦ ꯀꯔꯝꯕ ꯁꯣꯂꯨꯁꯟ ꯇꯧꯔꯒ, ꯀꯔꯝꯕ ꯔꯤꯖꯣꯂꯨꯁꯟ ꯇꯧꯔꯒ ꯇꯧꯁꯤ, ꯑꯁꯤ ꯀꯔꯝꯍꯥꯏꯅ ꯂꯥꯟꯁꯤ ꯁꯣꯂꯨꯁꯟ ꯇꯧꯁꯤꯒꯦ ꯍꯥꯏꯕꯔꯣꯝꯗ ꯆꯪꯁꯤꯟꯕꯤꯁꯦꯕ, ꯆꯪꯁꯤꯟꯃꯤꯟꯅꯁꯦꯕ꯫ ꯁꯤꯗ ꯑꯩꯈꯣꯏ ꯁꯥꯁꯣꯟ ꯄꯥꯏꯗ ꯌꯥꯗꯦ, ꯁꯥꯁꯣꯟ ꯄꯥꯏꯗ ꯌꯥꯗꯦ, ꯁꯥꯁꯣꯟ ꯄꯥꯏꯗꯅ MP ꯑꯅꯤ ꯊꯥꯒꯠꯂꯦ꯫ ꯀꯔꯤ ꯊꯣꯛꯂꯤ ꯍꯧꯖꯤꯛ? ꯀꯔꯤ ꯇꯧꯔꯤꯒꯦ? ꯑꯗꯨꯅ ꯇꯧꯕꯤꯒꯅꯨ, ꯉꯥꯡꯕ ꯌꯥꯏꯅ ꯌꯥꯝ ꯉꯥꯡꯕꯤꯒꯅꯨ꯫ ꯑꯗꯨꯅ ꯀꯔꯤꯅꯣ ꯔꯤꯖꯣꯂꯨꯁꯟ ꯄꯨꯔꯛꯑꯒ ꯑꯩꯈꯣꯏ ꯄꯥꯔꯇꯤꯒꯤ, ꯑꯗꯨꯒꯤ ꯄꯥꯔꯇꯤꯒꯤ ꯑꯁꯤꯒꯤ ꯊꯤꯗꯕꯤꯗ ꯑꯩꯈꯣꯏ ꯇꯧꯃꯤꯟꯅꯁꯤ, ꯄꯨꯟꯁꯤꯟꯃꯤꯟꯅꯁꯤ꯫ ꯑꯩꯈꯣꯏ ꯃꯌꯥꯝ ꯑꯋꯥꯕ ꯃꯌꯥꯝꯁꯤ ꯀꯟꯅꯅꯕ ꯍꯣꯠꯅꯁꯤ꯫ ꯃꯌꯥꯝꯗꯒꯤ ꯂꯩꯈꯥ ꯇꯥꯗꯅ ꯍꯣꯠꯅꯁꯤ꯫ ꯍꯧꯖꯤꯛꯀꯤ ꯃꯅꯤꯄꯨꯔꯁꯦ ꯆꯍꯤ 30ꯗꯤ ꯕꯦꯛ ꯑꯣꯏꯔꯕꯅꯤ꯫ ꯀꯔꯤꯅꯣ ꯍꯥꯏꯕ ꯀꯥꯟꯗ ꯑꯩꯗꯤ ꯐꯅꯕꯨ ꯂꯥꯏꯒꯨꯝꯃꯦ ꯈꯜꯂꯦ ꯑꯣꯅꯔꯦꯕꯜ CM ꯕꯤꯔꯦꯟꯁꯤ꯫ ꯃꯥꯒꯤ ꯃꯇꯝ ꯊꯣꯛꯏꯁꯤ ꯌꯦꯡꯉꯣ, ꯀꯣꯔꯣꯅꯥ ꯊꯣꯛꯏ, ꯀꯣꯔꯣꯅꯥ ꯊꯣꯛꯑ ꯃꯇꯨꯡꯗ ꯍꯦꯜ ꯁ꯭ꯇꯣꯔꯝ ꯑꯃꯨꯛ ꯂꯥꯛꯏ, ꯅꯣꯡꯂꯩ ꯅꯨꯡꯁꯤꯠ ꯂꯥꯛꯏ, ꯏꯁꯤꯡ ꯑꯃꯨꯛ ꯆꯥꯎꯏ, ꯏꯁꯤꯡ ꯆꯥꯎꯕ ꯈꯛꯇ ꯑꯃꯨꯛꯀꯁꯨ ꯍꯟꯅ ꯏꯁꯤꯡ ꯆꯥꯎꯏ꯫ ꯑꯗꯨꯒꯤ ꯃꯊꯛꯇ ꯀꯨꯀꯤꯒꯤ ꯃꯔꯛꯁꯤꯗ ꯑꯩꯗꯤ ꯃꯍꯥꯛꯁꯦ ꯃꯅꯤꯄꯨꯔꯗ ꯇꯣꯞ ꯇꯣꯞꯅ ꯄꯤꯔꯛꯄ ꯂꯥꯏꯒꯨꯝꯕ CM ꯂꯥꯏꯅ ꯈꯟꯖꯩ꯫ ꯁꯤ ꯃꯌꯥꯝꯁꯤ ꯊꯦꯡꯅꯔꯒ ꯃꯅꯤꯄꯨꯔꯁꯤ ꯄꯤꯁ ꯄꯨꯔꯛꯄ ꯉꯝꯅꯕ ꯍꯣꯠꯅꯔꯤꯕ ꯅꯨꯄꯥꯁꯦ ꯆꯤꯐ ꯃꯤꯅꯤꯁꯇꯔ ꯑꯣꯏꯅ ꯂꯩꯕꯥꯛꯀꯤ ꯊꯝꯕꯗ ꯀꯌꯥꯝ ꯁꯣꯛꯄ ꯌꯥꯎꯒꯦ? Pan India Manipuri Meitei Scientists and Academicians Association, ꯄꯤꯝꯁꯥꯒꯤ ꯑꯍꯥꯟꯕ ꯐꯥꯎꯟꯗꯦꯁꯟ ꯗꯦꯒꯤ ꯊꯧꯔꯝ ꯉꯁꯤ ꯀꯥꯟꯆꯤꯄꯨꯔꯗ ꯂꯩꯕ MUꯒꯤ ꯗꯤꯄꯥꯔꯠꯃꯦꯟꯠ ꯑꯣꯐ ꯀꯦꯃꯤꯁꯇ꯭ꯔꯤꯒꯤ ꯁꯦꯃꯤꯅꯦꯜ ꯍꯣꯜꯗ ꯄꯥꯡꯊꯣꯛꯈ꯭ꯔꯦ꯫ ꯌꯨꯅꯤꯚꯔꯁꯤꯇꯤ ꯑꯁꯤꯒꯤ ꯐꯤꯖꯤꯛꯁ ꯗꯤꯄꯥꯔꯠꯃꯦꯟꯠꯀꯤ ꯍꯥꯟꯅꯒꯤ ꯍꯦꯗ ꯄ꯭ꯔꯣꯐꯦꯁꯔ ꯉꯥꯡꯈꯝ ꯅꯤꯃꯥꯏ, ꯄꯤꯝꯁꯥꯒꯤ ꯖꯦꯅꯔꯦꯜ ꯁꯦꯀ꯭ꯔꯦꯇꯔꯤ ꯗꯣꯛꯇꯔ L ꯔꯣꯕꯤꯟꯗ꯭ꯔꯣ, ꯀꯦꯃꯤꯁꯇ꯭ꯔꯤ ꯗꯤꯄꯥꯔꯠꯃꯦꯟꯠꯀꯤ ꯍꯦꯗ ꯄ꯭ꯔꯣꯐꯦꯁꯔ N Rajen ꯑꯃꯗꯤ ꯄꯤꯝꯁꯥꯒꯤ ꯖꯣꯏꯟꯠ ꯁꯦꯀ꯭ꯔꯦꯇꯔꯤ ꯗꯣꯛꯇꯔ S ꯁꯃꯔꯦꯟꯗ꯭ꯔꯣꯅ ꯊꯧꯔꯝꯒꯤ ꯃꯔꯨꯑꯣꯏꯕ ꯃꯤꯊꯨꯡꯂꯦꯟꯁꯤꯡ ꯑꯣꯏꯅ ꯁꯔꯨꯛ ꯌꯥꯗꯨꯅ ꯄꯥꯡꯊꯣꯛꯈꯤꯕ ꯊꯧꯔꯝ ꯑꯗꯨꯗ ꯄꯤꯝꯁꯥꯅ ꯁꯤꯟꯗꯨꯅ Community Resilient Educational Financial Support, ꯀ꯭ꯔꯦꯞꯁꯀꯤ ꯃꯈꯥꯗ ꯍꯟꯗꯛ ꯄꯥꯡꯊꯣꯛꯈꯤꯕ ꯀ꯭ꯂꯥꯁ 10 ꯑꯃꯗꯤ 12ꯀꯤ ꯑꯦꯛꯖꯥꯝꯗ ꯄꯥꯁ ꯇꯧꯔꯛꯈ꯭ꯔꯕ ꯃꯍꯩꯔꯣꯏꯁꯤꯡꯒꯤ ꯑꯦꯋꯥꯔꯗ ꯗꯤꯁꯇ꯭ꯔꯤꯕ꯭ꯌꯨꯁꯟꯁꯨ ꯄꯥꯡꯊꯣꯛꯈꯤ꯫ ꯊꯥ ꯑꯁꯤꯒꯤ 14ꯒꯤ ꯅꯨꯃꯤꯗꯥꯡ ꯄꯨꯡ 10 ꯈꯔ ꯍꯦꯜꯂꯛꯄ ꯑꯗꯨꯋꯥꯏꯗ ꯇꯦꯔꯥ ꯂꯧꯀ꯭ꯔꯥꯛꯄꯝ ꯂꯩꯀꯥꯏꯒꯤ ꯈꯥꯏꯗꯦꯝ ꯂꯩꯔꯛꯇ ꯁꯛꯈꯪꯗꯕꯁꯤꯡꯅ ꯕꯣꯝ ꯂꯪꯁꯤꯟꯗꯨꯅ ꯄꯣꯈꯥꯏꯍꯟꯈꯤꯕ ꯊꯧꯗꯣꯛ ꯑꯗꯨꯒꯤ ꯃꯥꯌꯣꯛꯇ ꯂꯩꯀꯥꯏ ꯑꯁꯤꯒꯤ ꯃꯩꯔꯥ ꯄꯥꯏꯕꯤꯁꯤꯡꯅ ꯋꯥꯀꯠ ꯃꯤꯐꯝ ꯆꯠꯊꯈ꯭ꯔꯦ꯫ ꯃꯤꯐꯝ ꯑꯗꯨꯗ ꯁꯔꯨꯛ ꯌꯥꯈꯤꯕꯤ ꯄꯥꯎꯅꯝ ꯁꯅꯥꯍꯟꯕꯤ ꯀꯧꯕꯤ ꯃꯩꯔꯥ ꯄꯥꯏꯕꯤ ꯑꯃꯅ ꯍꯥꯏ, ꯂꯝꯗꯝ ꯑꯁꯤꯗ ꯃꯤꯔꯛꯇ ꯕꯣꯝ ꯂꯪꯁꯤꯟꯕ, ꯅꯣꯡꯃꯩ ꯀꯥꯞꯁꯤꯟꯕꯒꯤ ꯊꯧꯗꯣꯛ ꯍꯦꯟꯅ ꯍꯦꯟꯅ ꯊꯣꯛꯍꯜꯂꯛꯂꯤꯕ ꯑꯁꯤ ꯂꯥꯏꯕꯛ ꯊꯤꯕꯅꯤ꯫ ꯊꯧꯑꯣꯡ ꯑꯁꯤ ꯀꯅꯥꯅ ꯀꯔꯤꯒꯤꯗꯃꯛ ꯆꯠꯊꯈꯤꯕꯅꯣ ꯍꯥꯏꯕ ꯑꯗꯨ ꯍꯌꯦꯡ ꯐꯥꯎꯒꯤ ꯃꯅꯨꯡꯗ ꯃꯤꯌꯥꯝꯗ ꯈꯪꯍꯜꯂꯨ꯫ ꯈꯥꯏꯗꯦꯝ ꯂꯩꯔꯛ ꯑꯁꯤ ꯌꯥꯝꯅ ꯄꯤꯛꯄ ꯂꯩꯔꯛ ꯑꯃꯅꯤ꯫ ꯃꯁꯤꯗ ꯉꯥꯏꯍꯥꯛ ꯂꯩꯇꯅ ꯒꯥꯔꯤ ꯆꯠꯊꯣꯛ ꯆꯠꯁꯤꯟ ꯇꯧꯔꯤ ꯑꯃꯗꯤ ꯑꯉꯥꯡ ꯀꯌꯥ ꯂꯝꯕꯤꯗ ꯊꯣꯛꯇꯨꯅ ꯁꯥꯟꯅꯔꯤꯕꯅꯤ꯫ ꯂꯩꯔꯛ ꯑꯁꯤꯗ ꯕꯣꯝ ꯑꯅꯤ ꯂꯪꯁꯤꯟꯗꯨꯅ ꯑꯃ ꯄꯣꯛꯈꯥꯏꯍꯜꯂꯝꯕꯒꯤ ꯊꯧꯑꯣꯡ ꯑꯁꯤ ꯀꯟꯗꯦꯝ ꯇꯧꯏ꯫ ꯂꯥꯟ ꯃꯔꯛ ꯑꯁꯤꯗ ꯑꯁꯤꯒꯨꯝꯕ ꯊꯧꯑꯣꯡ ꯆꯠꯊꯔꯤꯕ ꯑꯁꯤ ꯀꯅꯥꯅꯅꯣ ꯍꯥꯏꯕ ꯃꯤꯌꯥꯝꯗ ꯈꯪꯍꯜꯂꯨ꯫ ꯃꯗꯨꯗ ꯃꯤꯌꯥꯝ ꯈꯪꯅ ꯑꯆꯨꯝ ꯑꯔꯥꯜ ꯋꯥꯌꯦꯟꯗꯨꯅ ꯌꯥꯅꯕ ꯄꯨꯔꯛꯅꯕ ꯍꯣꯠꯅꯁꯤ, ꯃꯗꯨ ꯅꯠꯇ꯭ꯔꯒꯅ ꯃꯁꯥ ꯃꯁꯥ ꯊꯦꯡꯅꯗꯨꯅ ꯋꯥꯔꯣꯏꯁꯤꯟ ꯄꯨꯔꯛꯅꯕ ꯍꯣꯠꯅꯧ꯫ ꯂꯩꯔꯛꯇ ꯕꯣꯝ ꯂꯪꯁꯤꯟꯕ, ꯅꯣꯡꯃꯩ ꯀꯥꯞꯁꯤꯟꯕꯒꯤ ꯊꯕꯛ ꯑꯁꯤ ꯂꯦꯞꯄꯤꯌꯨ ꯍꯥꯏꯅ ꯃꯍꯥꯛꯅ ꯃꯈꯥ ꯇꯥꯈꯤ꯫ ꯃꯅꯤꯄꯨꯔꯒꯤ ꯑꯁꯨꯛ ꯌꯥꯝ ꯊꯤꯅ ꯋꯥꯔꯕ ꯁꯤꯆꯨꯋꯦꯁꯟ ꯃꯇꯝꯁꯤꯗ ꯀꯅꯥꯅꯣ, ꯀꯔꯤꯅꯣ, ꯀꯔꯤ ꯃꯔꯝꯒꯤꯗꯃꯛꯅꯣ ꯍꯥꯏꯕ ꯃꯔꯝꯁꯨ ꯈꯪꯗꯅ, ꯍꯥꯏꯔꯤꯕ ꯃꯐꯝꯁꯤꯗ ꯃꯤꯒꯤ ꯂꯩꯔꯛ ꯀꯣꯟꯖꯥꯡꯁꯤꯗ ꯑꯗꯨꯃꯥꯏꯅ ꯑꯀꯤ ꯑꯈꯪ ꯅꯪꯍꯟꯗꯅ ꯃꯤꯒꯤ ꯄꯨꯟꯁꯤꯕꯨ ꯁꯤꯕ ꯌꯥꯕ ꯃꯑꯣꯡꯗ, ꯃꯥꯡꯕ ꯌꯥꯕ ꯃꯑꯣꯡꯗ ꯇꯧꯔꯝꯃꯤꯕꯁꯦ ꯀꯅꯥꯅꯅꯣ ꯍꯥꯏꯕꯁꯦ ꯑꯩꯈꯣꯏ ꯇꯁꯦꯡꯅ ꯈꯪꯅꯤꯡꯉꯦꯕ꯫ ꯏꯃꯤꯗꯤꯌꯦꯠꯂꯤ ꯍꯌꯦꯡ ꯐꯥꯎꯕꯒꯤ ꯃꯅꯨꯡꯗ ꯍꯥꯏꯔꯤꯕ ꯃꯤꯁꯛ ꯃꯤꯑꯣꯏ ꯑꯩꯈꯣꯏꯅ XYZ ꯍꯣꯡꯕ ꯆꯥꯎꯕ ꯇꯣꯝꯕ ꯇꯣꯝꯕꯁꯤꯗ ꯑꯩꯈꯣꯏ ꯁꯤ ꯍꯥꯏꯅꯤꯡꯕꯗꯒꯤ, ꯁꯤ ꯂꯩꯕꯗꯒꯤ ꯇꯧꯕꯅꯤꯕꯨ ꯍꯥꯏꯔꯁꯨ, ꯑꯃꯅꯤꯕꯨ ꯍꯥꯏꯔꯒꯁꯨ, ꯀꯅꯥꯅ ꯇꯧꯕꯅꯣ ꯍꯥꯏꯕꯗꯣ ꯂꯩꯀꯥꯏ ꯃꯤꯌꯥꯝꯗ, ꯂꯧꯀ꯭ꯔꯥꯛꯄꯝ ꯂꯩꯀꯥꯏꯒꯤ ꯃꯤꯌꯥꯝꯗ, ꯄ꯭ꯔꯖꯥꯁꯤꯡꯗ ꯁꯦꯡꯗꯣꯛꯄꯤꯔꯛꯎ꯫ ꯑꯁꯤꯒꯨꯝꯕ ꯊꯧꯗꯣꯛꯁꯦ ꯃꯇꯨꯡꯗ ꯊꯣꯛꯍꯟꯕꯤꯒꯅꯨ꯫ ꯊꯥ ꯑꯁꯤꯒꯤ 14ꯗ ꯀꯨꯀꯤ ꯈꯨꯠꯂꯥꯏ ꯄꯥꯏꯕꯁꯤꯡꯅ ꯖꯤꯔꯤꯕꯥꯝꯒꯤ ꯃꯣꯡꯕꯨꯡꯗ ꯂꯩꯕ ꯁꯦꯀ꯭ꯌꯨꯔꯤꯇꯤ ꯐꯣꯔꯁꯁꯤꯡꯗ ꯑꯦꯝꯕꯨꯁ ꯆꯠꯊꯗꯨꯅ CRPFꯀꯤ ꯖꯋꯥꯟ ꯑꯃ ꯍꯥꯠꯈꯤꯕ ꯊꯧꯗꯣꯛ ꯑꯗꯨꯒꯤ ꯃꯈꯥ ꯇꯥꯔꯛꯄꯗ ꯖꯤꯔꯤꯕꯥꯝ ꯄꯨꯂꯤꯁ, 39ꯁꯨꯕ ꯑꯁꯥꯝ ꯔꯥꯏꯐꯜꯁ ꯑꯃꯗꯤ 87ꯁꯨꯕ CRPF ꯕꯇꯥꯂꯤꯌꯟꯒꯤ ꯑꯄꯨꯟꯕ ꯇꯤꯝ ꯑꯃꯅ ꯁꯔꯆ ꯑꯣꯄꯔꯦꯁꯟ ꯆꯠꯊꯕꯗ ꯈꯨꯠꯁꯨ ꯈꯨꯠꯂꯥꯏ ꯀꯌꯥ ꯐꯥꯒꯠꯄ ꯉꯝꯈ꯭ꯔꯦ ꯍꯥꯏꯔꯤ꯫ ꯄꯨꯂꯤꯁꯇꯒꯤ ꯐꯪꯕ ꯄꯥꯎ ꯑꯃꯒꯤ ꯃꯇꯨꯡ ꯏꯟꯅ, ꯑꯣꯄꯔꯦꯁꯟ ꯑꯗꯨ ꯖꯤꯔꯤꯕꯥꯝ ꯄꯨꯂꯤꯁ ꯁ꯭ꯇꯦꯁꯟꯒꯤ OC S ꯏꯕꯣꯇꯣꯝꯕꯤ ꯑꯃꯗꯤ ꯖꯤꯔꯤꯕꯥꯝ ꯗꯤꯁꯇ꯭ꯔꯤꯛ ꯄꯨꯂꯤꯁ ꯀꯃꯥꯟꯗꯣꯒꯤ OC Mutum ꯑꯅꯤꯜꯅ ꯂꯨꯆꯤꯡꯗꯨꯅ ꯆꯠꯊꯈꯤꯕꯅꯤ꯫ ꯑꯣꯄꯔꯦꯁꯟ ꯑꯗꯨꯗ ꯐꯥꯒꯠꯂꯕ ꯈꯨꯠꯁꯨ ꯈꯨꯠꯂꯥꯏꯁꯤꯡ ꯑꯗꯨꯗꯤ M1 ꯀꯔꯕꯥꯏꯟꯒ ꯃꯁꯛ ꯃꯥꯟꯅꯕ ꯔꯥꯏꯐꯜ ꯑꯃ, ꯃꯦꯒꯖꯤꯟ ꯑꯅꯤ, ꯀꯥꯞꯄ ꯌꯥꯔꯤꯕ ꯅꯣꯡꯃꯩ ꯃꯔꯨ 336, AK ꯁꯦꯔꯤꯁꯀꯤ 7.62 mm ꯑꯦꯃꯨꯅꯤꯁꯟꯒꯤ ꯑꯦꯝꯇꯤ ꯀꯦꯁ 61, 8 mm ꯑꯦꯃꯨꯅꯤꯁꯟꯒꯤ ꯑꯦꯝꯇꯤ ꯀꯦꯁ ꯑꯅꯤ, 5.56 mm ꯏꯟꯁꯥꯁ ꯔꯥꯏꯐꯜ ꯑꯦꯃꯨꯅꯤꯁꯟꯒꯤ ꯑꯦꯝꯇꯤ ꯀꯦꯁ ꯃꯥꯄꯟ, ꯂꯥꯏꯐ ꯔꯥꯎꯟ 5.56 mm ꯏꯟꯁꯥꯁ ꯔꯥꯏꯐꯜ ꯑꯦꯃꯨꯅꯤꯁꯟ ꯑꯅꯤ, ꯂꯥꯏꯐ ꯔꯥꯎꯟ 7.62 mm SLRꯒꯤ ꯑꯦꯃꯨꯅꯤꯁꯟ ꯑꯃ, 12 ꯕꯣꯔ ꯑꯦꯃꯨꯅꯤꯁꯟꯒꯤ ꯑꯦꯝꯇꯤ ꯀꯦꯁ 81, 12 ꯕꯣꯔ ꯑꯦꯃꯨꯅꯤꯁꯟ ꯂꯥꯏꯐ ꯔꯥꯎꯟ ꯑꯍꯨꯝ, ꯕꯣꯝ ꯀꯥꯞꯅꯕ ꯂꯣꯀꯦꯜ ꯃꯦꯗ ꯅꯣꯡꯃꯩꯒꯤ ꯑꯦꯝꯇꯤ ꯀꯦꯁ ꯑꯃ, BP plate ꯌꯥꯎꯗꯕ ꯖꯦꯀꯦꯠ ꯑꯃ ꯑꯃꯗꯤ ꯐꯥꯌꯔ ꯀ꯭ꯔꯦꯀꯔ ꯑꯦꯛꯁꯄ꯭ꯂꯣꯁꯤꯚ ꯑꯅꯤ ꯔꯤꯀꯚꯔ ꯇꯧꯈꯤ ꯍꯥꯏꯅ ꯄꯥꯎ ꯑꯁꯤꯅ ꯃꯈꯥ ꯇꯥꯔꯤ꯫ ꯀꯨꯀꯤ ꯈꯨꯠꯂꯥꯏ ꯄꯥꯏꯕꯁꯤꯡꯅ CRPFꯀꯤ 20ꯁꯨꯕ ꯕꯇꯥꯂꯤꯌꯟꯒꯤ ꯖꯋꯥꯟ ꯑꯖꯣꯏ ꯀꯨꯃꯥꯔ ꯖꯥꯕꯨ ꯃꯤꯍꯥꯠ ꯊꯤꯅ ꯍꯥꯠꯈꯤꯕ ꯑꯃꯗꯤ ꯁꯦꯀ꯭ꯌꯨꯔꯤꯇꯤ ꯄꯔꯁꯣꯅꯦꯜ ꯑꯍꯨꯝ ꯑꯁꯣꯛ ꯑꯄꯟ ꯅꯪꯍꯟꯈꯤꯕ ꯊꯧꯑꯣꯡ ꯑꯗꯨ ꯃꯩꯇꯩ ꯑꯦꯂꯥꯌꯟꯁꯅ ꯑꯀꯟꯕ ꯃꯑꯣꯡꯗ ꯀꯟꯗꯦꯝ ꯇꯧꯔꯛꯂꯤ꯫ ꯃꯩꯇꯩ ꯑꯦꯂꯥꯌꯟꯁꯀꯤ ꯀꯣꯟꯚꯦꯅꯔꯅ ꯊꯥꯗꯣꯔꯛꯄ ꯆꯦꯔꯣꯜ ꯑꯃꯅ ꯍꯥꯏ, ꯑꯖꯣꯏ ꯀꯨꯃꯥꯔ ꯖꯥꯅ ꯀꯠꯊꯣꯛꯈꯤꯕ ꯑꯁꯤ ꯑꯋꯥꯡꯕ ꯊꯥꯛꯇ ꯏꯀꯥꯏ ꯈꯨꯝꯅꯕꯒ ꯂꯣꯏꯅꯅ ꯂꯩꯕꯥꯛ ꯄꯨꯝꯕꯅ ꯃꯍꯥꯛꯄꯨ ꯀꯥꯎꯉꯝꯗꯅ ꯅꯤꯡꯁꯤꯡꯗꯨꯅ ꯂꯩꯍꯧꯔꯒꯅꯤ꯫ ꯂꯩꯈꯤꯗ꯭ꯔꯕꯒꯤ ꯏꯃꯨꯡ ꯃꯅꯨꯡꯅ ꯊꯦꯡꯅꯍꯧꯔꯤꯕ ꯑꯋꯥꯕꯗ ꯃꯩꯇꯩ ꯑꯦꯂꯥꯌꯟꯁꯅ ꯁꯔꯨꯛ ꯌꯥꯔꯤ꯫ ꯅꯤꯡꯁꯤꯡꯕ ꯌꯥꯕꯗꯤ ꯀꯨꯀꯤ ꯈꯨꯠꯂꯥꯏ ꯄꯥꯏꯕꯁꯤꯡ ꯑꯁꯤꯅ ꯃꯥꯡꯖꯧꯅꯅ ꯄ꯭ꯂꯥꯟ ꯇꯧꯔꯒ ꯆꯤꯐ ꯃꯤꯅꯤꯁꯇꯔꯒꯤ ꯑꯦꯗꯚꯥꯟꯁ ꯀꯟꯚꯣꯏꯗ ꯑꯦꯇꯦꯛ ꯆꯠꯊꯔꯛꯈꯤꯕꯅꯤ꯫ ꯑꯁꯤꯒꯨꯝꯕ ꯀꯥ ꯍꯦꯟꯕ ꯊꯧꯑꯣꯡ ꯆꯠꯊꯔꯤꯕ ꯃꯔꯥꯜ ꯂꯩꯕꯁꯤꯡ ꯑꯁꯤ ꯒꯚꯔꯟꯃꯦꯟꯠ ꯑꯣꯐ ꯏꯟꯗꯤꯌꯥꯅ ꯐꯥꯒꯠꯇꯨꯅ ꯂꯣꯒꯤ ꯃꯇꯨꯡ ꯏꯟꯅ ꯆꯩꯔꯥꯛ ꯄꯤꯕꯤꯌꯨ ꯍꯥꯏꯅꯁꯨ ꯆꯦꯔꯣꯜ ꯑꯁꯤꯅ ꯃꯈꯥ ꯇꯥꯔꯤ꯫ ꯀꯨꯀꯤ ꯈꯨꯠꯂꯥꯏ ꯄꯥꯏꯕꯁꯤꯡꯅ ꯖꯤꯔꯤꯕꯥꯝꯗ ꯆꯠꯊꯈꯤꯕ ꯑꯦꯇꯦꯛꯇ ꯂꯩꯈꯤꯗꯕ CRPF ꯖꯋꯥꯟ ꯑꯗꯨꯒꯤ ꯃꯐꯝꯗ ꯃꯣꯔꯦ ꯌꯨꯅꯤꯠ 43 ꯑꯔꯥꯝꯕꯥꯏ ꯇꯦꯡꯒꯣꯜꯅ ꯏꯀꯥꯏ ꯈꯨꯝꯅꯕ ꯎꯠꯈ꯭ꯔꯦ꯫ ꯍꯧꯈꯤꯕ ꯇꯥꯡ 14ꯗ ꯖꯤꯔꯤꯕꯥꯝꯒꯤ ꯃꯣꯡꯕꯨꯡ ꯚꯤꯂꯦꯖꯇ ꯀꯨꯀꯤ ꯈꯨꯠꯂꯥꯏ ꯄꯥꯏꯕꯁꯤꯡꯅ ꯅꯣꯡꯃꯩ ꯑꯃꯁꯨꯡ ꯕꯣꯝ ꯀꯥꯞꯁꯤꯟꯗꯨꯅ ꯆꯠꯊꯔꯛꯈꯤꯕ ꯑꯦꯇꯦꯛꯇ 20ꯁꯨꯕ CRPF ꯕꯇꯥꯂꯤꯌꯟꯒꯤ ꯖꯋꯥꯟ ꯑꯖꯌ ꯀꯨꯃꯥꯔ ꯖꯥ ꯂꯩꯈꯤꯗꯕ ꯑꯗꯨꯒ ꯃꯔꯤ ꯂꯩꯅꯅ ꯉꯔꯥꯡ ꯅꯨꯃꯤꯗꯥꯡ ꯃꯐꯝ ꯀꯌꯥꯗ ꯑꯔꯥꯝꯕꯥꯏ ꯇꯦꯡꯒꯣꯜ ꯌꯨꯅꯤꯠ 43 ꯃꯣꯔꯦꯒꯤ ꯀꯃꯥꯟꯗꯔ ꯔꯣꯕꯤꯟꯗ꯭ꯔꯣ ꯑꯉꯣꯝ ꯁꯝꯕꯥꯟꯗꯨꯔꯝꯅ ꯂꯨꯆꯤꯡꯗꯨꯅ ꯂꯝꯕꯤꯒꯤ ꯅꯥꯛ ꯌꯦꯠꯇ ꯀꯦꯟꯗꯜ ꯊꯥꯟꯗꯨꯅ ꯅꯨꯡꯉꯥꯏꯇꯕ ꯐꯣꯡꯗꯣꯛꯈꯤ꯫ ꯂꯣꯏꯅꯅ ꯂꯩꯈꯤꯗ꯭ꯔꯕꯒꯤ ꯊꯋꯥꯏꯅ ꯂꯥꯏꯔꯝꯂꯦꯟꯗ ꯏꯪꯅ ꯆꯤꯛꯅ ꯂꯩꯔꯨꯅꯕ ꯃꯤꯅꯤꯠ 2 ꯇꯨꯃꯤꯟꯅ ꯂꯦꯞꯇꯨꯅ ꯊꯧꯅꯤꯈꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃ ꯂꯧꯖꯔꯤ꯫ ꯇꯥꯏꯝꯁ ꯑꯣꯐ ꯃꯅꯤꯄꯨꯔ, ꯇꯣꯝ TVꯒꯤ ꯅ꯭ꯌꯨꯁ ꯑꯦꯡꯀꯔ ꯈꯔ ꯂꯧꯖꯒꯅꯤ꯫ ꯊꯋꯥꯏ ꯌꯥꯎꯕꯁꯤꯡꯅ ꯊꯥ ꯑꯁꯤꯒꯤ 20 ꯐꯥꯎꯕꯒꯤ ꯃꯅꯨꯡꯗ ꯏꯁꯥ ꯏꯁꯥꯒꯤ ꯔꯦꯖ꯭ꯌꯨꯃꯦ ꯇꯣꯝ TVꯒꯤ ꯑꯣꯐꯤꯁꯇ ꯊꯥꯖꯤꯟꯕꯤꯔꯛꯎ꯫ ꯑꯦꯛꯁꯄꯤꯔꯤꯌꯦꯟꯁ ꯂꯩꯔꯕ ꯑꯦꯡꯀꯔꯁꯤꯡꯗꯅ ꯍꯦꯟꯅ ꯈꯨꯗꯣꯡꯆꯥꯕ ꯄꯤꯖꯒꯅꯤ꯫ ꯑꯀꯨꯞꯄ ꯃꯔꯣꯜ ꯀꯋꯥ ꯑꯁꯝ ꯂꯩꯀꯥꯏꯗ ꯂꯩꯕ ꯇꯣꯝ TVꯒꯤ ꯑꯣꯐꯤꯁꯇꯒꯤ ꯈꯪꯕꯤꯕ ꯌꯥꯒꯅꯤ꯫ ꯕ꯭ꯔꯦꯛꯀꯤ ꯃꯇꯨꯡꯗ ꯃꯌꯥꯝꯕꯨ ꯑꯃꯨꯛ ꯍꯟꯅ ꯇꯔꯥꯝꯅ ꯑꯣꯛꯆꯔꯤ꯫ ꯃꯈꯥ ꯇꯥꯕ ꯄꯥꯎꯁꯤꯡ ꯃꯌꯥꯝꯗ ꯄꯤꯖꯔꯤ꯫ ꯈꯥꯉꯕꯣꯛ ꯑꯃꯁꯨꯡ ꯇꯦꯟꯊꯥ ꯐꯥꯎꯅꯔꯤꯕ ꯏꯀꯣ ꯄꯥꯠ ꯑꯃꯗꯤ ꯈꯔꯨꯡ ꯄꯥꯠꯀ ꯇꯥꯏꯅꯔꯤꯕ ꯂꯝꯕꯤ ꯑꯁꯤꯒꯤ ꯃꯤꯇꯔ 200ꯔꯣꯝ ꯏꯁꯤꯡ ꯊꯨꯝꯖꯤꯟꯗꯨꯅ ꯂꯩꯈꯤꯕꯅ ꯂꯧꯃꯤꯁꯤꯡ ꯑꯋꯥꯕ ꯃꯥꯌꯣꯛꯅꯕꯗꯒꯤ ꯌꯨꯅꯤꯚꯔꯁꯦꯜ ꯐꯥꯔꯃꯔꯁ ꯑꯣꯔꯒꯅꯥꯏꯖꯦꯁꯟ ꯈꯥꯉꯕꯣꯛꯅ ꯂꯧꯃꯤꯁꯤꯡꯒꯤ ꯃꯇꯦꯡꯒ ꯂꯣꯏꯅꯅ ꯁꯦꯝꯖꯤꯟꯕ ꯍꯧꯈ꯭ꯔꯦ꯫ ꯏꯁꯤꯡ ꯃꯧꯈꯠꯂꯛꯄꯅ ꯃꯔꯝ ꯑꯣꯏꯔꯒ ꯉꯥꯒꯤ ꯐꯥꯔꯝ ꯇꯧꯕ ꯑꯃꯁꯨꯡ ꯑꯉꯟ ꯐꯧ ꯎꯔꯤꯕ ꯂꯧꯃꯤꯁꯤꯡꯗ ꯈꯨꯗꯣꯡꯆꯥꯗꯕ ꯀꯌꯥ ꯃꯥꯌꯣꯛꯅꯍꯜꯂꯦ꯫ ꯃꯐꯝ ꯑꯁꯤꯗ ꯑꯉꯟ ꯐꯧꯒꯤ ꯂꯣꯛꯄ ꯌꯥꯔꯕ ꯐꯧ ꯑꯃꯗꯤ ꯃꯨꯟꯈ꯭ꯔꯕ ꯄꯥꯝꯕꯦꯟ ꯂꯧ ꯄꯔꯤ 500ꯔꯣꯝ ꯑꯃꯗꯤ ꯉꯥꯒꯤ ꯐꯥꯔꯝ ꯀꯌꯥ ꯏꯁꯤꯡ ꯊꯨꯝꯖꯤꯟꯈꯤꯕꯗꯒꯤ ꯑꯃꯥꯡ ꯑꯇꯥ ꯊꯣꯛꯇꯨꯅ ꯂꯧꯃꯤꯁꯤꯡꯗ ꯑꯋꯥꯕ ꯑꯣꯏꯔꯦ꯫ ꯍꯤꯔꯝ ꯑꯁꯤꯒ ꯃꯔꯤ ꯂꯩꯅꯅ ꯂꯧꯃꯤ ꯑꯃꯅ ꯍꯥꯏ, ꯁꯦꯝꯖꯤꯟꯕ ꯍꯧꯔꯤꯕ ꯂꯝꯕꯤ ꯑꯁꯤ ꯃꯔꯤ ꯂꯩꯅꯕ ꯗꯤꯄꯥꯔꯠꯃꯦꯟꯠꯀꯤ ꯃꯤꯑꯣꯏ ꯑꯃꯗꯤ ꯂꯣꯀꯦꯜ ꯂꯤꯗꯔꯁꯤꯡꯅ ꯃꯤꯠꯌꯦꯡ ꯆꯪꯕꯤꯌꯨ꯫ ꯈꯪꯍꯧꯗꯅ ꯃꯧꯈꯠꯂꯛꯂꯤꯕ ꯏꯁꯤꯡ ꯑꯁꯤ ꯃꯌꯦꯡ ꯇꯥꯍꯟꯗꯨꯅ ꯑꯃꯗꯤ ꯍꯥꯟꯅ ꯂꯩꯈ꯭ꯔꯕ ꯏꯁꯤꯡꯁꯤꯡ ꯑꯁꯤ ꯆꯤꯡꯊꯣꯛꯅꯕ ꯑꯃꯨꯛ ꯍꯟꯅ ꯂꯧꯎ ꯁꯤꯡꯎ ꯇꯧꯕ ꯌꯥꯅꯕ ꯁꯤꯟꯕꯤꯌꯨ ꯍꯥꯏꯅ ꯑꯥꯄꯤꯜ ꯇꯧꯔꯛꯂꯤ꯫ ꯅꯥꯀꯜ ꯑꯃꯔꯣꯝꯗ, ꯌꯨꯅꯤꯚꯔꯁꯦꯜ ꯐꯥꯔꯃꯔꯁ ꯑꯣꯔꯒꯅꯥꯏꯖꯦꯁꯟ ꯈꯥꯉꯕꯣꯛꯀꯤ ꯁꯦꯀ꯭ꯔꯦꯇꯔꯤ ꯃꯣꯏꯔꯥꯡꯊꯦꯝ ꯃꯨꯅꯥꯜꯅ ꯍꯥꯏ, ꯏꯀꯣꯄꯥꯠ ꯑꯃꯗꯤ ꯈꯔꯨꯡꯄꯥꯠꯀꯤ ꯇꯥꯏꯅꯔꯤꯕ ꯂꯝꯕꯤ ꯑꯁꯤ ꯍꯥꯟꯅ ꯏꯁꯤꯡ ꯃꯅꯨꯡꯗ ꯐꯤꯠ 3 ꯂꯨꯅ ꯆꯦꯜꯂꯨꯔꯕ ꯃꯇꯨꯡꯗ ꯁꯦꯝꯖꯤꯟꯕꯗ ꯃꯇꯦꯡ ꯄꯥꯡꯕꯤꯔꯛꯈꯤꯕꯁꯤꯡꯕꯨ ꯊꯥꯒꯠꯄ ꯐꯣꯡꯗꯣꯛꯏ꯫ ꯃꯍꯥꯛꯅ ꯃꯈꯥ ꯇꯥꯅ ꯈꯥꯉꯕꯣꯛ ꯑꯃꯗꯤ ꯋꯥꯡꯖꯤꯡ ꯇꯦꯟꯊꯥꯒꯤ ꯂꯧꯃꯤꯁꯤꯡꯒꯤ ꯌꯥꯏꯐꯅꯕ ꯄꯥꯏꯈꯠꯂꯛꯂꯤꯕ ꯊꯕꯛ ꯊꯧꯔꯝ ꯀꯌꯥꯗ ꯂꯣꯀꯦꯜ MLA ꯌꯥꯎꯅ ꯃꯔꯤ ꯂꯩꯅꯕꯁꯤꯡꯅ ꯍꯦꯟꯅ ꯃꯇꯦꯡ ꯄꯥꯡꯕꯤꯔꯛꯀꯅꯤ ꯍꯥꯏꯕꯒꯤ ꯊꯥꯖꯕ ꯊꯝꯃꯤ ꯍꯥꯏꯈꯤ꯫ ꯅꯦꯁꯅꯦꯜ ꯁ꯭ꯇꯣꯞ ꯗꯥꯏꯔꯤꯌꯥ ꯀꯦꯝꯄꯦꯟ 2024ꯒꯤ ꯁꯔꯨꯛ ꯑꯃ ꯑꯣꯏꯅ ꯊꯧꯕꯥꯜ ꯗꯤꯁꯇ꯭ꯔꯤꯛꯀꯤ ꯑꯣꯏꯅꯁꯨ ꯏꯟꯇꯦꯟꯁꯤꯐꯥꯏꯗ ꯗꯥꯏꯔꯤꯌꯥ ꯀꯟꯇ꯭ꯔꯣꯜ ꯐꯣꯔꯠꯅꯥꯏꯠ, IDCFꯀꯤ ꯊꯧꯔꯝ ꯉꯔꯥꯡꯗꯒꯤ ꯊꯧꯕꯥꯜ ꯗꯤꯁꯇ꯭ꯔꯤꯛꯀꯤ ꯗꯦꯄ꯭ꯌꯨꯇꯤ ꯀꯃꯤꯁꯅꯔ ꯑꯍꯟꯊꯦꯝ ꯁꯨꯕꯥꯁꯅ ꯍꯧꯗꯣꯛꯈ꯭ꯔꯦ꯫ ꯊꯧꯕꯥꯜ ꯗꯤꯁꯇ꯭ꯔꯤꯛ ꯍꯦꯜꯊ ꯁꯣꯁꯥꯏꯇꯤꯅ ꯁꯤꯟꯗꯨꯅ ꯊꯧꯕꯥꯜ ꯋꯥꯡꯃ ꯇꯥꯕꯗ ꯂꯩꯕ ꯗꯤꯁꯇ꯭ꯔꯤꯛ ꯑꯁꯤꯒꯤ ꯆꯤꯐ ꯃꯦꯗꯤꯀꯦꯜ ꯑꯣꯐꯤꯁꯔꯒꯤ ꯑꯣꯐꯤꯁ ꯀꯝꯄ꯭ꯂꯦꯛꯁꯇ ꯂꯩꯕ ꯅꯦꯁꯅꯦꯜ ꯍꯦꯜꯊ ꯃꯤꯁꯟꯒꯤ ꯀꯣꯟꯐꯔꯦꯟꯁ ꯍꯣꯜꯗ ꯄꯥꯡꯊꯣꯛꯈꯤꯕ ꯁ꯭ꯇꯣꯞ ꯗꯥꯏꯔꯤꯌꯥ ꯀꯦꯝꯄꯦꯟ ꯍꯧꯗꯣꯛꯄꯒꯤ ꯊꯧꯔꯝ ꯑꯗꯨꯗ ꯗꯤꯁꯇ꯭ꯔꯤꯛ ꯍꯦꯜꯊ ꯁꯔꯚꯤꯁꯦꯁ ꯊꯧꯕꯥꯜꯒꯤ ꯆꯦꯌꯔꯃꯦꯟꯁꯨ ꯑꯣꯏꯔꯤꯕ DC ꯑꯍꯟꯊꯦꯝ ꯁꯨꯕꯥꯁ, ꯗꯤꯁꯇ꯭ꯔꯤꯛ ꯍꯦꯜꯊ ꯁꯔꯚꯤꯁꯦꯁ ꯊꯧꯕꯥꯜꯒꯤ ꯗꯤꯁꯇ꯭ꯔꯤꯛ ꯃꯤꯁꯟ ꯗꯤꯔꯦꯛꯇꯔ CMO Y ꯅꯣꯀꯨꯜ, ꯊꯧꯕꯥꯜ district ꯍꯣꯁꯄꯤꯇꯥꯜꯒꯤ medical superintendent doctor W ꯔꯣꯍꯤꯅꯤꯀꯨꯃꯥꯔꯅ ꯃꯔꯨꯑꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯊꯧꯕꯥꯜ ꯗꯤꯁꯇ꯭ꯔꯤꯛꯀꯤ DC A ꯁꯨꯕꯥꯁꯅ ꯍꯥꯏ, ꯄꯣꯛꯄꯗꯒꯤꯅ ꯆꯍꯤ 5 ꯐꯥꯎꯕꯒꯤ ꯃꯅꯨꯡꯗ ꯂꯩꯕ ꯑꯉꯥꯡꯁꯤꯡ ꯗꯥꯏꯔꯤꯌꯥꯅ ꯃꯔꯝ ꯑꯣꯏꯗꯨꯅ ꯑꯁꯤ ꯑꯅꯥ ꯌꯥꯎꯍꯟꯕ ꯑꯁꯤꯗꯒꯤ ꯉꯥꯛꯊꯣꯛꯅꯕ ꯆꯪꯁꯤꯟꯒꯗꯧꯔꯤꯕ ꯀꯦꯝꯄꯦꯟ ꯑꯁꯤ ꯃꯥꯏ ꯄꯥꯛꯄ ꯀꯦꯝꯄꯦꯟ ꯑꯃ ꯑꯣꯏꯍꯟꯅꯕ ꯍꯣꯠꯅꯕꯗ ꯃꯔꯨꯑꯣꯏꯅ ꯗꯤꯁꯇ꯭ꯔꯤꯛ ꯑꯁꯤꯗ ꯂꯩꯔꯤꯕ ꯑꯪꯒꯟꯋꯥꯗꯤ ꯑꯃꯁꯨꯡ ꯑꯥꯁꯥ ꯋꯥꯔꯀꯔꯁꯤꯡꯒꯤ ꯑꯆꯧꯕ ꯊꯧꯗꯥꯡ ꯂꯩ꯫ ꯃꯈꯣꯏꯗ ꯅꯠꯇꯅ ꯃꯔꯤ ꯂꯩꯅꯕ ꯄꯨꯝꯅꯃꯛꯅ ꯑꯃꯠꯇ ꯑꯣꯏꯅ ꯑꯃꯒ ꯑꯃꯒ ꯃꯇꯦꯡ ꯄꯥꯡꯅꯗꯨꯅ ꯄꯨꯟꯅ ꯆꯠꯃꯤꯟꯅꯕ ꯃꯊꯧ ꯇꯥꯏ꯫ ꯗꯥꯏꯔꯤꯌꯥ ꯂꯥꯏꯅꯥ ꯑꯁꯤꯗꯒꯤ ꯉꯥꯛꯊꯣꯛꯅꯕ ꯃꯄꯥ ꯃꯃꯥ ꯑꯣꯏꯔꯤꯕꯁꯤꯡ ꯄꯨꯟꯅ ꯈꯪꯃꯤꯟꯅꯕꯒꯤ ꯇꯉꯥꯏꯐꯗꯕ ꯂꯩ꯫ ꯑꯃꯔꯣꯝꯗ ꯍꯧꯖꯤꯛ ꯗꯥꯏꯔꯤꯌꯥ ꯅꯥꯕꯗꯒꯤ ꯉꯥꯛꯊꯣꯛꯅꯕ ꯄꯤꯊꯛꯂꯤꯕ ꯖꯤꯡꯛ ORS ꯑꯁꯤꯒꯤ ꯀꯥꯟꯅꯕ ꯑꯁꯤ ꯃꯤꯌꯥꯝꯅꯁꯨ ꯃꯃꯨꯠ ꯇꯥꯅ ꯈꯪꯅꯗꯕꯒꯨꯝ ꯇꯧꯏ꯫ ꯖꯤꯡꯛ ORS ꯑꯁꯤꯒꯤ ꯀꯥꯟꯅꯕ ꯑꯁꯤ ꯃꯤꯌꯥꯝ ꯍꯨꯞꯅ ꯈꯪꯍꯟꯅꯕ ꯄ꯭ꯔꯤꯟꯠ ꯑꯃꯗꯤ ꯏꯂꯦꯛꯇ꯭ꯔꯣꯅꯤꯛ ꯃꯦꯗꯤꯌꯥ ꯌꯥꯎꯅ ꯃꯤꯌꯥꯝꯗ ꯄꯕ꯭ꯂꯤꯁꯤꯇꯤ ꯑꯃ ꯁꯟꯗꯣꯛꯂꯕꯗꯤ ꯍꯦꯟꯅ ꯀꯥꯟꯅꯕ ꯑꯣꯏꯒꯅꯤ ꯍꯥꯏꯈꯤ꯫ ꯊꯧꯔꯝ ꯑꯗꯨꯗ ꯑꯪꯒꯟꯋꯥꯗꯤꯒꯤ ꯈꯨꯠꯊꯥꯡꯗ ꯄꯣꯛꯄꯗꯒꯤꯅ ꯆꯍꯤ 5 ꯐꯥꯎꯕꯒꯤ ꯃꯅꯨꯡꯗ ꯂꯩꯕ ꯑꯉꯥꯡꯁꯤꯡꯒꯤ ORS packet 28,000ꯁꯨ ꯌꯦꯟꯊꯣꯛꯈꯤ꯫ ꯗꯤꯁꯇ꯭ꯔꯤꯛ ꯑꯁꯤꯗ ꯂꯩꯔꯤꯕ ꯍꯣꯁꯄꯤꯇꯥꯜ ꯈꯨꯗꯤꯡꯃꯛꯇ ORS ꯑꯃꯗꯤ ꯖꯤꯡꯛ ꯀꯣꯔꯅꯔꯁꯤꯡ ꯍꯥꯡꯅꯕ ꯈꯪꯍꯟꯈꯤ꯫ ꯈ꯭ꯋꯥꯏ ꯃꯔꯨ ꯑꯣꯏꯕꯗꯤ ꯑꯩꯈꯣꯏꯒꯤ ꯄ꯭ꯔꯤꯚꯦꯟꯠ ꯇꯧꯅꯕ ꯑꯩꯈꯣꯏ ꯃꯥ ꯃꯥꯒꯤ ꯄꯦꯔꯦꯟꯠꯁꯤꯡ ꯀꯩꯀꯥꯗ ꯒ꯭ꯌꯥꯟ ꯇꯥꯍꯟꯕꯗꯨꯅꯦꯕ꯫ ꯃꯗꯨꯒꯤ ꯍꯌꯦꯡ ꯅꯥꯔꯀꯥꯟꯗꯕꯨꯗꯤ ꯍꯤꯗꯥꯛ ꯃꯌꯥꯝ ꯑꯃ ꯂꯩꯈ꯭ꯔꯦ, ꯉꯁꯥꯏ ꯇꯥꯛꯄꯤꯈ꯭ꯔꯦ, ꯃꯥꯒꯤ ꯐꯦꯁ ꯕꯥꯏ ꯐꯦꯁ ꯀꯃꯥꯏꯅ ꯇꯧꯅꯤ ꯈꯣꯠꯅꯤ꯫ ꯑꯗꯨꯕꯨ ꯈ꯭ꯋꯥꯏ ꯐꯕꯗꯤ ꯊꯣꯛꯂꯛꯇꯅꯕ ꯍꯥꯟꯅ ꯑꯩꯈꯣꯏꯅ ꯃꯈꯣꯏꯗ ꯑꯦꯋꯦꯔꯅꯦꯁ ꯄꯤꯕꯗꯨꯅꯦꯕ꯫ ꯑꯦꯋꯦꯔꯅꯦꯁ ꯄꯤꯕꯁꯤꯗ ꯑꯩꯈꯣꯏꯅ ꯑꯗꯨꯒꯤꯗꯣ ꯑꯗꯨꯝ ꯀꯦꯝꯄꯦꯟ ꯇꯧꯁꯤꯅꯤ꯫ ꯈ꯭ꯋꯥꯏꯗꯒꯤ ꯃꯔꯨ ꯑꯣꯏꯕꯁꯦ ꯂꯨ ꯅꯥꯟꯅ ꯂꯩꯕꯗꯨꯅꯦꯕ꯫ ꯂꯨ ꯅꯥꯟꯅ ꯂꯩꯕ, ꯑꯗꯒꯤ ꯆꯥꯕ ꯊꯛꯄ ꯃꯇꯝꯗ ꯆꯥꯗ꯭ꯔꯤꯉꯩꯗ ꯈꯨꯠ ꯁꯥ ꯁꯦꯡꯅ ꯍꯥꯝꯗꯣꯛꯄ ꯈꯣꯠꯇꯣꯛꯄ ꯍꯥꯏꯕꯁꯤ, ꯃꯁꯤꯒꯤ ꯃꯦꯁꯦꯖꯁꯤ ꯑꯩꯈꯣꯏꯅ ꯌꯥꯝ ꯇꯣꯏꯅ ꯃꯈꯣꯏꯗ ꯗ꯭ꯔꯤꯜ ꯇꯧꯕ ꯑꯃ ꯆꯪꯉꯦ ꯍꯥꯏꯕꯅꯤꯗ꯫ ꯀꯩꯅꯣꯗ ꯑꯉꯥꯡꯗꯤ ꯈꯪꯗꯕꯅꯤꯅ ꯇꯥꯕ ꯑꯃꯁꯨ ꯈꯨꯜꯂ ꯆꯥꯁꯟꯅꯤ꯫ ꯑꯗꯨꯅ ꯌꯥꯝ ꯆꯦꯛꯁꯤꯟꯅ ꯃꯁꯤ ꯀꯩꯅꯣ ꯇꯧꯕ ꯑꯃ ꯆꯪꯉꯤ꯫ ꯀꯨꯀꯤ ꯈꯨꯠꯂꯥꯏ ꯄꯥꯏꯕꯁꯤꯡꯅ ꯀꯥ ꯍꯦꯟꯕ ꯊꯧꯑꯣꯡ ꯀꯌꯥ ꯆꯠꯊꯔꯒ ꯀꯨꯀꯤ-ꯖꯣꯒꯤ ꯇꯣꯉꯥꯟ ꯇꯣꯉꯥꯟꯕ ꯑꯣꯔꯒꯅꯥꯏꯖꯦꯁꯟ ꯀꯌꯥꯅ ꯍꯟꯕ ꯂꯩꯇꯅ ꯃꯩꯇꯩꯗ ꯃꯔꯥꯜ ꯁꯤꯅꯕ ꯍꯣꯠꯅꯗꯨꯅ ꯂꯩꯔꯦ ꯍꯥꯏꯅ ꯖꯤꯔꯤ ꯑꯄꯨꯟꯕ ꯂꯨꯞ ꯖꯜꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯖꯜꯒꯤ ꯃꯤꯗꯤꯌꯥ ꯁꯦꯜꯅ ꯊꯥꯗꯣꯔꯛꯄ ꯆꯦꯔꯣꯜ ꯑꯁꯤꯅ ꯍꯥꯏ, ꯍꯧꯖꯤꯛ ꯂꯝꯗꯝ ꯑꯁꯤꯗ ꯊꯦꯡꯅꯔꯤꯕ ꯂꯥꯟ ꯑꯁꯤ ꯀꯨꯀꯤꯁꯤꯡꯅ ꯄꯥꯛꯇꯛꯅꯅ ꯄꯣꯄꯤ ꯊꯥꯕ ꯌꯥꯎꯅ ꯆꯠꯊꯔꯛꯂꯤꯕ ꯏꯂꯤꯒꯦꯜ ꯑꯣꯏꯕ ꯊꯕꯛꯁꯤꯡ ꯑꯁꯤꯗ ꯂꯩꯉꯥꯛꯅ ꯈꯨꯠ ꯊꯤꯡꯖꯤꯜꯂꯨꯕꯒꯤꯅꯤ ꯍꯥꯏꯕ ꯑꯁꯤ ꯃꯤꯌꯥꯝꯅ ꯃꯌꯦꯛ ꯁꯦꯡꯅ ꯈꯪꯅꯔꯕꯅꯤ꯫ ꯑꯗꯨꯕꯨ ꯂꯥꯟ ꯑꯁꯤꯅ ꯃꯔꯝ ꯑꯣꯏꯔꯒ ꯀꯨꯀꯤ ꯈꯨꯠꯂꯥꯏ ꯄꯥꯏꯕꯁꯤꯡꯅ ꯊꯦꯡꯈꯥꯡ ꯀꯌꯥꯔꯛ ꯌꯦꯜꯍꯧ ꯐꯨꯔꯨꯞꯇ ꯂꯥꯟꯗꯥꯕ, ꯌꯨꯝ ꯀꯩ ꯃꯩ ꯊꯥꯕꯅꯆꯤꯡꯕ ꯊꯧꯑꯣꯡ ꯀꯌꯥ ꯂꯦꯞꯇꯅ ꯆꯠꯊꯗꯨꯅ ꯂꯥꯛꯂꯤ꯫ ꯃꯁꯤꯒꯤ ꯃꯊꯛꯇ ꯃꯈꯣꯏꯅ ꯆꯠꯊꯔꯛꯂꯤꯕ ꯑꯔꯥꯟꯕ ꯊꯧꯑꯣꯡ ꯀꯌꯥ ꯑꯁꯤꯕꯨ ꯀꯨꯞꯁꯤꯟꯅꯕ ꯍꯣꯠꯅꯕꯗ ꯃꯩꯇꯩ ꯐꯨꯔꯨꯞꯇ ꯃꯔꯥꯜ ꯑꯗꯨ ꯊꯪꯖꯤꯟꯅꯕ ꯑꯔꯥꯟꯕ ꯌꯨꯝꯐꯝ ꯌꯥꯎꯗꯕ ꯄꯥꯎ ꯀꯌꯥ ꯁꯟꯗꯣꯛꯄ ꯉꯁꯤꯁꯨ ꯂꯦꯞꯇ꯭ꯔꯤ꯫ ꯊꯥ ꯑꯁꯤꯒꯤ 14ꯗ ꯃꯣꯡꯕꯨꯡꯗ ꯀꯨꯀꯤ ꯈꯨꯠꯂꯥꯏ ꯄꯥꯏꯕꯁꯤꯡꯅ ꯀꯥꯞꯂꯛꯄ ꯅꯣꯡꯃꯩ ꯃꯔꯨꯅ ꯄꯥꯟꯕꯗꯒꯤ CRPFꯀꯤ ꯖꯋꯥꯟ ꯑꯃ ꯂꯩꯈꯤꯗꯕ ꯊꯧꯗꯣꯛ ꯑꯗꯨ ITACꯅ ꯀꯨꯀꯤꯁꯤꯡꯒꯤ ꯃꯔꯥꯜ ꯊꯩꯗꯣꯛꯅꯕ ꯍꯣꯠꯅꯔꯛꯂꯤꯕ ꯑꯁꯤ ꯂꯥꯏꯕꯛ ꯊꯤꯕꯅꯤ꯫ ꯊꯧꯑꯣꯡ ꯑꯗꯨ ꯀꯨꯀꯤ ꯈꯨꯠꯂꯥꯏ ꯄꯥꯏꯕꯁꯤꯡꯅ ꯆꯠꯊꯕꯅꯤ ꯍꯥꯏꯕꯒꯤ ꯆꯞ ꯆꯥꯕ ꯈꯨꯗꯝ ꯆꯥꯡꯗꯝ ꯀꯌꯥ ꯂꯩ꯫ ꯃꯔꯝ ꯑꯗꯨꯅ ꯂꯥꯟꯅ ꯄꯥꯎ ꯁꯟꯗꯣꯛꯄꯅ ꯀꯨꯀꯤ ꯈꯨꯠꯂꯥꯏ ꯄꯥꯏꯕꯁꯤꯡꯒꯤ ꯃꯔꯥꯜ ꯀꯩꯗꯧꯅꯨꯡꯗ ꯀꯨꯞꯁꯤꯟꯗꯨꯅ ꯊꯝꯕ ꯉꯝꯂꯣꯏ꯫ ꯃꯔꯤ ꯂꯩꯅꯕ ꯑꯣꯊꯣꯔꯤꯇꯤꯅꯁꯨ ꯍꯤꯔꯝ ꯑꯁꯤꯒꯤ ꯃꯇꯥꯡꯗ ꯑꯀꯟꯕ ꯃꯤꯠꯌꯦꯡ ꯆꯪꯕꯒ ꯂꯣꯏꯅꯅ ꯂꯧꯈꯠꯐꯝ ꯊꯣꯛꯄ ꯑꯦꯛꯁꯟꯁꯤꯡ ꯑꯊꯨꯕꯗ ꯂꯧꯈꯠꯄꯤꯌꯨ ꯍꯥꯏꯅꯁꯨ ꯆꯦꯔꯣꯜ ꯑꯁꯤꯅ ꯃꯈꯥ ꯇꯥꯔꯤ꯫ ꯁ꯭ꯇꯦꯠ ꯀꯦꯕꯤꯅꯦꯠꯅ VDA ꯄꯔꯁꯣꯅꯦꯜꯁꯤꯡ ꯏꯟꯇꯔ ꯗꯤꯁꯇ꯭ꯔꯤꯛ ꯇ꯭ꯔꯥꯟꯁꯐꯔ ꯇꯧꯅꯕ ꯋꯥꯔꯦꯞ ꯂꯧꯈ꯭ꯔꯕꯁꯨ, VDA ꯄꯔꯁꯣꯅꯦꯜꯁꯤꯡꯗ ꯄꯤꯔꯤꯕ ꯑꯣꯅꯔꯦꯔꯤꯌꯝ ꯑꯁꯤ ꯃꯇꯝꯒ ꯆꯨꯅꯗ꯭ꯔꯦ ꯍꯥꯏꯅ ꯊꯧꯕꯥꯜ ꯗꯤꯁꯇ꯭ꯔꯤꯛ VDF welfare ꯑꯦꯁꯣꯁꯤꯌꯦꯁꯟꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯁꯤꯅ ꯍꯥꯏ, VDA ꯄꯔꯁꯣꯅꯦꯜꯁꯤꯡꯕꯨ ꯗꯤꯁꯇ꯭ꯔꯤꯛ ꯂꯥꯟꯅ ꯇ꯭ꯔꯥꯟꯁꯐꯔ ꯊꯥꯅꯕ ꯀꯦꯕꯤꯅꯦꯠꯅ ꯈꯟꯅꯕꯗ VDA ꯄꯔꯁꯣꯅꯦꯜꯁꯤꯡꯗ ꯄꯤꯔꯤꯕ ꯇꯣꯂꯣꯞ ꯑꯁꯤ ꯃꯇꯝꯒ ꯆꯨꯅꯗ꯭ꯔꯦ ꯍꯥꯏꯕ ꯋꯥꯐꯝ ꯑꯁꯤꯁꯨ ꯄꯨꯊꯣꯛꯇꯨꯅ ꯈꯟꯅꯐꯝ ꯊꯣꯛꯄꯅꯤ꯫ ꯋꯥꯐꯝ ꯑꯁꯤ ꯈꯟꯅꯕꯤꯔꯝꯂꯕꯗꯤ VDFꯁꯤꯡꯅ ꯁ꯭ꯇꯦꯠ ꯂꯩꯉꯥꯛꯇ ꯊꯥꯖꯕ ꯍꯦꯟꯅ ꯊꯝꯗꯨꯅ ꯏꯔꯩꯕꯥꯛ ꯏꯖꯥꯇꯤ ꯑꯁꯤꯒꯤ ꯂꯟ ꯊꯨꯝ ꯃꯤꯑꯣꯏꯕꯒꯤ ꯄꯨꯟꯁꯤ ꯉꯥꯛ ꯁꯦꯟꯕꯗ ꯊꯋꯥꯏ ꯊꯥꯗꯣꯛꯄꯗ ꯄꯥꯝꯃꯨꯔꯝꯂꯣꯏꯗꯕꯅꯤ꯫ ꯂꯩꯕꯥꯛ ꯑꯁꯤꯒꯤꯗꯃꯛ ꯂꯨꯔꯕ ꯇꯥꯟꯖꯥꯗ ꯊꯋꯥꯏ ꯀꯠꯂꯨ ꯍꯥꯏꯔꯕꯗꯤ ꯃꯤꯑꯣꯏꯕ ꯑꯃꯒꯤ ꯄꯨꯟꯁꯤꯒꯤ ꯚꯦꯂ꯭ꯌꯨ ꯑꯗꯨꯁꯨ ꯃꯁꯛ ꯈꯪꯕꯤꯌꯨ꯫ ꯗꯤꯁꯇ꯭ꯔꯤꯛ ꯇ꯭ꯔꯥꯟꯁꯐꯔꯦꯕꯜ ꯇꯧꯕꯒꯤ ꯑꯣꯔꯗꯔ ꯊꯣꯛꯇ꯭ꯔꯤꯉꯩ VDFꯁꯤꯡꯒꯤ ꯃꯟꯠꯂꯤ ꯑꯣꯅꯔꯦꯔꯤꯌꯝ ꯍꯦꯟꯒꯠꯄꯒꯤ ꯋꯥꯔꯦꯞ ꯍꯥꯟꯅ ꯀꯦꯕꯤꯅꯦꯠꯇ ꯄꯨꯊꯣꯛꯇꯨꯅ ꯂꯧꯒꯗꯕꯅꯤ꯫ ꯃꯁꯤꯒꯤ ꯑꯣꯟꯅ ꯇꯩꯅꯕꯗ ꯂꯩꯉꯥꯛꯅ ꯉꯝꯃꯤ ꯍꯥꯏꯕꯒꯤ ꯃꯇꯥꯒꯨꯝ ꯇꯨꯃꯤꯟꯅ ꯂꯩꯁꯤꯟꯈꯤꯕ ꯊꯣꯛꯂꯕꯗꯤ All Manipur VDF Employees Welfare Associationꯅ ꯂꯧꯔꯛꯄ ꯋꯥꯔꯦꯞꯇ ꯊꯧꯕꯥꯜ ꯗꯤꯁꯇ꯭ꯔꯤꯛꯇ ꯂꯩꯔꯤꯕ VDF personnel ꯈꯨꯗꯤꯡꯃꯛꯅꯁꯨ ꯃꯄꯨꯡ ꯐꯥꯅ ꯁꯧꯒꯠꯀꯅꯤ ꯍꯥꯏꯅꯁꯨ ꯆꯦꯔꯣꯜ ꯑꯁꯤꯅ ꯃꯈꯥ ꯇꯥꯔꯤ꯫ 75ꯁꯨꯕ ꯕꯟ ꯃꯍꯣꯠꯁꯕꯀꯤ ꯁꯔꯨꯛ ꯑꯃ ꯑꯣꯏꯅ ꯊꯧꯕꯥꯜ ꯐꯣꯔꯦꯁꯠ ꯗꯤꯕꯤꯖꯟꯒꯤ DFO doctor L ꯖꯦꯁꯤꯂꯤꯒꯤ ꯃꯤꯠꯌꯦꯡ ꯃꯈꯥꯗ ꯃꯌꯥꯏ ꯀꯩꯊꯦꯜ ꯕꯤꯠ ꯑꯣꯐꯤꯁꯅ ꯇꯣꯉꯥꯟ ꯇꯣꯉꯥꯟꯕ ꯃꯐꯝ ꯀꯌꯥꯗ ꯎꯍꯩ ꯄꯥꯟꯕ ꯎ ꯆꯥꯔꯥ ꯀꯌꯥ ꯊꯥꯈ꯭ꯔꯦ꯫ ꯊꯧꯔꯝ ꯑꯗꯨꯒꯤ ꯁꯔꯨꯛ ꯑꯃ ꯑꯣꯏꯅ ꯃꯌꯥꯏ ꯀꯩꯊꯦꯜ ꯕꯤꯠ ꯑꯣꯐꯤꯁꯅ ꯑꯣꯗꯦꯁꯤꯌꯁ ꯒ꯭ꯔꯨꯞ ꯌꯥꯏꯔꯤꯄꯣꯛ ꯑꯃꯁꯨꯡ ꯏꯗꯤꯒꯥ ꯀꯃꯤꯇꯤꯒ ꯈꯨꯠꯁꯝꯅꯅ ꯁꯤꯟꯗꯨꯅ ꯏꯝꯐꯥꯜ ꯏꯁ ꯗꯤꯁꯇ꯭ꯔꯤꯛꯀꯤ ꯌꯥꯏꯔꯤꯄꯣꯛ ꯅꯤꯡꯊꯧꯅꯥꯏ ꯏꯗꯤꯒꯥ ꯀꯝꯄ꯭ꯂꯦꯛꯁ ꯑꯃꯗꯤ ꯃꯥꯂꯣꯝ ꯂꯩꯔꯣꯡꯊꯦꯜꯒꯤ ꯋꯥꯔꯣꯛ ꯆꯤꯡꯗ ꯃꯤꯌꯥꯝꯒ ꯂꯣꯏꯅꯅ ꯎ ꯆꯥꯔꯥ ꯀꯌꯥ ꯊꯥꯈꯤ꯫ ꯊꯧꯔꯝ ꯑꯗꯨꯗ DFO Thoubal doctor L ꯖꯦꯁꯤꯂꯤ, ꯑꯍꯨꯝꯁꯨꯕ IRBꯒꯤ CO Sarangthem ꯍꯦꯃꯟꯇ, ꯊꯧꯕꯥꯜ ꯖꯤꯂꯥ ꯄꯔꯤꯁꯗꯀꯤ ꯑꯙ꯭ꯌꯛꯁ K ꯁꯣꯚꯥ, ꯊꯧꯕꯥꯜ ꯔꯦꯟꯖꯀꯤ ꯔꯦꯟꯖ ꯐꯣꯔꯦꯁꯠ ꯑꯣꯐꯤꯁꯔ ꯁꯂꯥꯝ ꯗꯤꯅꯦꯁꯆꯟꯗ꯭ꯔ, ꯗꯦꯄ꯭ꯌꯨꯇꯤ ꯔꯦꯟꯖꯔ I ꯁꯨꯔꯦꯟꯗ꯭ꯔꯣ, ꯃꯌꯥꯏ ꯀꯩꯊꯦꯜꯒꯤ ꯕꯤꯠ ꯑꯣꯐꯤꯁꯔ L ꯁꯃꯥꯅꯟꯗ, ꯂꯩꯔꯣꯡꯊꯦꯜ GPꯒꯤ ꯄ꯭ꯔꯙꯥꯟ ꯀꯨꯃꯥꯔ ꯑꯃꯗꯤ ꯈꯨꯜꯒꯤ ꯅꯍꯥ ꯀꯌꯥꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯗꯣꯛꯇꯔ L ꯖꯦꯁꯤꯂꯤꯅ ꯍꯥꯏ, ꯊꯥꯔꯤꯕ ꯎ ꯆꯥꯔꯥꯁꯤꯡ ꯑꯁꯤ ꯂꯩꯀꯥꯏ ꯑꯁꯤꯒꯤ ꯃꯤꯌꯥꯝꯅ ꯃꯄꯨꯡ ꯐꯥꯅ ꯁꯦꯟꯅꯗꯨꯅ ꯃꯄꯨꯡ ꯃꯔꯩ ꯐꯥꯅꯕ ꯍꯣꯠꯅꯕꯗ ꯃꯇꯦꯡ ꯄꯥꯡꯕꯤꯌꯨ꯫ ꯉꯁꯤꯗꯤ ꯃꯐꯝ ꯑꯌꯥꯝꯕꯗ ꯎ ꯋꯥ ꯀꯣꯛꯁꯤꯜꯂꯛꯄ ꯃꯔꯝꯅ ꯑꯏꯪ ꯑꯁꯥ, ꯅꯣꯡꯖꯨ ꯅꯨꯡꯁꯥꯒꯤ ꯆꯥꯡ ꯀꯥꯏꯊꯔꯛꯂꯤ꯫ ꯃꯍꯧꯁꯥꯒꯤ ꯈꯜ ꯀꯥꯏꯊꯔꯛꯂꯤꯕꯁꯤꯡ ꯑꯁꯤꯗꯒꯤ ꯉꯥꯛꯊꯣꯛꯅꯕꯒꯤ ꯄꯥꯟꯗꯝꯗ 75ꯁꯨꯕ ꯕꯟ ꯃꯍꯣꯠꯁꯕꯀꯤ ꯃꯅꯨꯡ ꯆꯟꯅ ꯉꯁꯤ ꯈꯨꯟꯖꯥꯁꯤꯡꯒ ꯂꯣꯏꯅꯅ ꯎ ꯆꯥꯔꯥꯁꯤꯡ ꯑꯁꯤ ꯊꯥꯕꯅꯤ ꯍꯥꯏꯈꯤ꯫ ꯊꯥ ꯑꯁꯤꯒꯤ 14ꯗ ꯖꯤꯔꯤꯕꯥꯝ ꯌꯥꯎꯅ ꯇꯣꯉꯥꯟ ꯇꯣꯉꯥꯟꯕ ꯇꯝꯄꯥꯛꯀꯤ ꯗꯤꯁꯇ꯭ꯔꯤꯛ ꯇꯔꯨꯛꯇ ꯃꯤꯇꯩ ꯏꯔꯣꯜ ꯏꯌꯦꯛ ꯂꯣꯏꯅꯁꯤ ꯂꯣꯜ ꯑꯄꯨꯟꯕ ꯂꯨꯞ ꯃꯤꯂꯥꯜꯅ ꯁꯤꯟꯗꯨꯅ ꯃꯍꯩꯔꯣꯏꯁꯤꯡꯒꯤ ꯑꯣꯏꯕ ꯃꯤꯇꯩ ꯃꯌꯦꯛ ꯆꯥꯡꯗꯝꯅꯕ ꯄꯥꯡꯊꯣꯛꯈ꯭ꯔꯦ ꯍꯥꯏꯅ ꯃꯤꯂꯥꯜꯒꯤ ꯄꯕ꯭ꯂꯤꯁꯤꯇꯤ ꯁꯦꯀ꯭ꯔꯦꯇꯔꯤ ꯁꯣꯕꯥꯝ ꯑꯔꯨꯟ ꯃꯩꯇꯩꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯃꯤꯂꯥꯜꯅ ꯊꯥꯗꯣꯔꯛꯄ ꯆꯦꯔꯣꯜ ꯑꯁꯤꯅ ꯍꯥꯏ, ꯃꯤꯇꯩ ꯏꯔꯣꯜ ꯏꯌꯦꯛ ꯂꯣꯏꯅꯁꯤ ꯂꯣꯜ ꯑꯄꯨꯟꯕ ꯂꯨꯞ ꯃꯤꯂꯥꯜ ꯀꯪꯂꯩꯄꯥꯛꯅ ꯂꯝꯗꯝ ꯑꯁꯤꯗ ꯉꯁꯤ ꯐꯥꯎꯕ ꯂꯣꯟ ꯑꯃꯗꯤ ꯃꯌꯦꯛ ꯃꯄꯨꯡ ꯐꯥꯅ ꯆꯥꯎꯈꯠꯍꯟꯅꯕ ꯆꯪꯁꯤꯜꯂꯛꯄ ꯈꯣꯡꯖꯪꯒꯤ ꯃꯅꯨꯡ ꯆꯟꯅ ꯍꯧꯈꯤꯕ ꯇꯥꯡ 14ꯗ ꯃꯍꯩꯔꯣꯏꯁꯤꯡꯇꯒꯤ ꯑꯣꯏꯕ ꯃꯤꯇꯩ ꯃꯌꯦꯛꯀꯤ ꯑꯊꯣꯏ ꯑꯍꯦꯟ ꯆꯥꯡꯗꯝꯅꯕ ꯑꯃ ꯖꯤꯔꯤꯕꯥꯝ ꯌꯥꯎꯅ ꯇꯝꯄꯥꯛꯀꯤ ꯗꯤꯁꯇ꯭ꯔꯤꯛ ꯇꯔꯨꯛꯇ ꯃꯄꯨꯡ ꯐꯥꯅ ꯁꯦꯟꯇꯔ 38ꯗ ꯃꯍꯩꯔꯣꯏ 10,000 ꯔꯣꯝꯅ ꯁꯔꯨꯛ ꯌꯥꯗꯨꯅ ꯄꯥꯡꯊꯣꯛꯈ꯭ꯔꯦ꯫ ꯑꯊꯣꯏ ꯑꯍꯦꯟ ꯆꯥꯡꯗꯝꯅꯈꯤꯕ ꯑꯗꯨꯗ ꯃꯍꯩꯔꯣꯏꯁꯤꯡ, ꯃꯃꯥ ꯃꯄꯥꯁꯤꯡ ꯑꯃꯗꯤ ꯁ꯭ꯀꯨꯜ ꯑꯣꯊꯣꯔꯤꯇꯤꯁꯤꯡꯅ ꯃꯄꯨꯡ ꯐꯥꯅ ꯁꯧꯒꯠꯄꯤꯗꯨꯅ ꯁꯔꯨꯛ ꯌꯥꯈꯤꯕꯒꯤꯗꯃꯛ ꯄꯨꯝꯅꯃꯛꯄꯨ ꯊꯥꯒꯠꯄ ꯐꯣꯡꯗꯣꯛꯂꯤ꯫ ꯆꯥꯡꯗꯝꯅꯕ ꯑꯁꯤꯒꯤ ꯃꯀꯣꯛ ꯃꯊꯪ ꯇꯥꯔꯕꯁꯤꯡꯒꯤ ꯃꯅꯥ ꯃꯊꯨꯝꯅ ꯃꯊꯪ ꯊꯥꯒꯤ ꯇꯥꯡ 18ꯗ ꯄꯥꯡꯊꯣꯛꯀꯗꯧꯔꯤꯕ ꯃꯤꯂꯥꯜꯒꯤ 22ꯁꯨꯕ ꯃꯄꯣꯛ ꯀꯨꯝꯑꯣꯟ ꯊꯧꯔꯝꯗ ꯌꯦꯟꯊꯣꯛꯀꯅꯤ꯫ ꯃꯤꯂꯥꯜꯅ ꯂꯝꯗꯝ ꯑꯁꯤꯒꯤ ꯀꯦꯊꯣꯂꯤꯛ ꯁ꯭ꯀꯨꯜꯁꯤꯡ ꯑꯃꯗꯤ CBSEꯒꯤ ꯁ꯭ꯀꯨꯜꯁꯤꯡꯗ ꯃꯤꯇꯩ ꯃꯌꯦꯛ ꯃꯄꯨꯡ ꯐꯥꯅ ꯇꯥꯛꯄꯤ ꯇꯝꯕꯤꯔꯤꯕ꯭ꯔꯥ ꯍꯥꯏꯕꯗꯨ ꯌꯦꯡꯁꯤꯟꯕꯒ ꯂꯣꯏꯅꯅ ꯍꯟꯗꯛ ꯃꯤꯂꯥꯜꯅ ꯄꯥꯡꯊꯣꯛꯈꯤꯕ ꯆꯥꯡꯗꯝꯅꯕ ꯑꯁꯤꯗ ꯃꯄꯨꯡ ꯐꯥꯅ ꯁꯔꯨꯛ ꯌꯥꯍꯜꯂꯛꯈꯤꯕꯗꯒꯤ ꯉꯥꯛꯄꯤꯒꯅꯤ, ꯌꯥꯍꯜꯂꯛꯈꯤꯗꯕꯒꯤ ꯃꯇꯥꯡꯗ ꯁ꯭ꯀꯨꯜꯒꯤ ꯑꯣꯊꯣꯔꯤꯇꯤꯁꯤꯡꯅ ꯄꯔꯤꯡ ꯅꯥꯏꯅ ꯋꯥꯔꯤ ꯁꯥꯕ ꯍꯧꯔꯒꯅꯤ꯫ ꯃꯄꯨꯡ ꯐꯥꯅ ꯃꯤꯇꯩ ꯃꯌꯦꯛ ꯇꯝꯂꯝꯗꯕ ꯁ꯭ꯀꯨꯜꯁꯤꯡ ꯌꯥꯎꯔꯝꯂꯕꯗꯤ ꯁ꯭ꯀꯨꯜ ꯑꯗꯨꯒꯤ ꯃꯊꯛꯇ ꯌꯦꯡꯁꯤꯟꯕ ꯍꯧꯔꯒꯅꯤ꯫ ꯂꯣꯏꯅꯅ ꯃꯅꯤꯄꯨꯔ ꯂꯩꯉꯥꯛꯀꯤ ꯒꯦꯖꯦꯠ ꯅꯣꯇꯤꯐꯤꯀꯦꯁꯟꯗ ꯌꯥꯎꯔꯤꯕ ꯃꯤꯇꯩ ꯃꯌꯦꯛ ꯇꯝꯕꯒꯤ ꯀꯥꯡꯂꯣꯟꯁꯤꯡ ꯉꯥꯛꯅ ꯆꯠꯂꯤꯕ꯭ꯔꯥ ꯍꯥꯏꯕꯗꯨ ꯌꯦꯡꯁꯤꯟꯕ ꯍꯧꯔꯒꯅꯤ ꯍꯥꯏꯅ ꯆꯦꯔꯣꯜ ꯑꯁꯤꯅ ꯃꯈꯥ ꯇꯥꯔꯤ꯫ ꯅꯤꯡꯊꯧꯈꯣꯡ ꯋꯥꯔꯗ ꯅꯝꯕꯔ 12ꯇꯒꯤ ꯀꯣꯟꯊꯧꯖꯝ ꯔꯣꯕꯥꯔꯠꯁꯟꯒꯤ ꯎꯅ ꯁꯥꯕ ꯌꯨꯝ ꯃꯩꯅ ꯆꯥꯛꯈꯤꯕꯗꯒꯤ ꯑꯋꯥꯕ ꯇꯥꯍꯧꯔꯕ ꯏꯃꯨꯡ ꯑꯁꯤꯗ ꯂꯥꯏꯛ ꯃꯥꯏꯟꯗꯦꯗ ꯒ꯭ꯔꯨꯞ LMG ꯃꯅꯤꯄꯨꯔꯅ ꯁꯦꯜ ꯑꯣꯏꯅ ꯂꯨꯄꯥ 8,000ꯒꯤ ꯇꯦꯡꯕꯥꯡ ꯈꯨꯠꯁꯤꯟꯅꯈ꯭ꯔꯦ꯫ ꯇꯦꯡꯕꯥꯡ ꯑꯁꯤ LMG ꯃꯅꯤꯄꯨꯔꯒꯤ ꯖꯦꯅꯔꯦꯜ ꯐꯟꯗꯒꯤ ꯄꯤꯕꯅꯤ꯫ ꯇꯦꯡꯕꯥꯡ ꯈꯣꯡꯆꯠ ꯑꯗꯨ ꯒ꯭ꯔꯨꯞ ꯑꯁꯤꯒꯤ ꯁꯦꯀ꯭ꯔꯦꯇꯔꯤ ꯑꯣꯖꯤꯠ ꯁꯣꯔꯣꯛꯈꯥꯏꯕꯝꯅ ꯂꯨꯆꯤꯡꯗꯨꯅ ꯒ꯭ꯔꯨꯞ ꯑꯁꯤꯒꯤ ꯊꯧꯄꯨꯕ ꯑꯃꯗꯤ ꯃꯦꯝꯕꯔ ꯀꯌꯥꯅ ꯁꯔꯨꯛ ꯌꯥꯈꯤ꯫ ꯇꯦꯡꯕꯥꯡ ꯈꯣꯡꯆꯠ ꯑꯗꯨꯒ ꯃꯔꯤ ꯂꯩꯅꯅ LMG ꯃꯅꯤꯄꯨꯔꯒꯤ ꯁꯦꯀ꯭ꯔꯦꯇꯔꯤ ꯑꯣꯖꯤꯠ ꯁꯣꯔꯣꯛꯈꯥꯏꯕꯝꯅ ꯍꯥꯏ, ꯑꯋꯥ ꯑꯅꯥ ꯇꯥꯔꯕꯁꯤꯡꯗ ꯑꯉꯝ ꯑꯉꯝꯕ ꯃꯇꯦꯡ ꯄꯥꯡꯕꯒꯤ ꯋꯥꯈꯜꯂꯣꯟ ꯑꯁꯤ ꯃꯤꯄꯨꯝ ꯈꯨꯗꯤꯡꯃꯛꯇ ꯂꯩꯔꯕꯗꯤ ꯃꯄꯨꯡ ꯐꯥꯕ ꯅꯨꯡꯉꯥꯏꯕ ꯄꯨꯟꯁꯤ ꯑꯃ ꯁꯣꯏꯗꯅ ꯑꯣꯏꯒꯅꯤ ꯍꯥꯏꯈꯤ꯫ ꯃꯩ ꯆꯥꯛꯈ꯭ꯔꯕ ꯌꯨꯝ ꯑꯗꯨꯒꯤ ꯌꯨꯝꯕꯨ ꯔꯣꯕꯥꯔꯠꯁꯟ ꯀꯣꯟꯊꯧꯖꯝꯅ ꯍꯥꯏ, ꯌꯨꯝ ꯑꯁꯤꯗ ꯃꯤ ꯂꯩꯅꯗꯕ ꯃꯇꯝꯗ ꯏꯂꯦꯛꯇ꯭ꯔꯤꯛ ꯁꯣꯔꯠ ꯁꯔꯀꯤꯠꯅ ꯃꯔꯝ ꯑꯣꯏꯔꯒ ꯌꯨꯝ ꯑꯁꯤ ꯃꯩꯅ ꯆꯥꯛꯈꯤꯕꯅꯤ꯫ ꯇꯨꯝꯐꯝ ꯐꯥꯎꯕ ꯂꯩꯇꯕꯒꯤ ꯄꯨꯛꯅꯤꯡ ꯋꯥꯈꯜ ꯁꯣꯟꯊꯗꯨꯅ ꯂꯩꯔꯤꯉꯩꯗ LMG ꯃꯅꯤꯄꯨꯔꯅ ꯁꯦꯜꯒꯤ ꯇꯦꯡꯕꯥꯡ ꯄꯤꯔꯛꯄ ꯑꯁꯤꯃꯛ ꯄꯨꯟꯁꯤꯒꯤ ꯀꯥꯎꯕ ꯉꯝꯂꯣꯏ ꯍꯥꯏꯈꯤ꯫ ꯊꯥ ꯑꯁꯤꯒꯤ 12ꯗꯒꯤ 14 ꯐꯥꯎꯕ ꯄꯟꯖꯥꯕꯀꯤ ꯃꯣꯒꯥꯗ ꯄꯥꯡꯊꯣꯛꯈꯤꯕ ꯇꯔꯦꯠꯁꯨꯕ ꯏꯟꯗꯣꯔ ꯅꯦꯁꯅꯦꯜ ꯔꯣꯌꯤꯡ ꯆꯦꯝꯄꯤꯌꯟꯁꯤꯞꯇ ꯁꯕ ꯖꯨꯅꯤꯌꯔ ꯕꯣꯏꯁ ꯑꯃꯗꯤ ꯒꯔꯜꯁꯇ ꯒꯣꯜ ꯃꯦꯗꯜ ꯂꯧꯔꯛꯂꯕ ꯁꯥꯟꯅꯔꯣꯏꯁꯤꯡ ꯏꯃꯨꯡ ꯃꯅꯨꯡꯒꯤ ꯃꯤꯑꯣꯏ ꯑꯃꯗꯤ ꯔꯣꯌꯤꯡ ꯑꯦꯁꯣꯁꯤꯌꯦꯁꯟꯒꯤ ꯑꯣꯐꯤꯁꯤꯌꯦꯜꯁꯤꯡꯅ ꯑꯣꯛꯈ꯭ꯔꯦ꯫ ꯇꯔꯦꯠꯁꯨꯕ ꯏꯟꯗꯣꯔ ꯅꯦꯁꯅꯦꯜ ꯔꯣꯌꯤꯡ ꯆꯦꯝꯄꯤꯌꯟꯁꯤꯞ ꯑꯗꯨꯗ ꯃꯅꯤꯄꯨꯔꯒꯤ ꯒꯣꯜ ꯃꯦꯗꯜ ꯂꯧꯔꯛꯂꯕ ꯁꯥꯟꯅꯔꯣꯏꯁꯤꯡ ꯑꯗꯨꯗꯤ ꯁꯕ ꯖꯨꯅꯤꯌꯔ ꯕꯣꯏꯁꯀꯤ ꯏꯟꯗꯤꯕꯤꯖꯨꯑꯦꯜꯗ ꯃꯣꯏꯔꯥꯡ ꯃꯌꯥꯏ ꯂꯩꯀꯥꯏꯗꯒꯤ ꯂꯥꯏꯁꯪꯕꯝ ꯇꯥꯔꯒꯦꯠ, ꯑꯄꯣꯛꯄ ꯂꯥꯏꯁꯪꯕꯝ ꯗꯤꯅꯦꯁꯣꯔ ꯑꯃꯗꯤ ꯑꯄꯣꯛꯄꯤ ꯂꯥꯏꯁꯪꯕꯝ ꯑꯣꯡꯕꯤ ꯔꯣꯃꯥ ꯑꯃꯗꯤ ꯁꯕ ꯖꯨꯅꯤꯌꯔ ꯒꯔꯜꯁ ꯏꯟꯗꯤꯕꯤꯖꯨꯑꯦꯜꯗ ꯒꯣꯜ ꯃꯦꯗꯜ ꯂꯧꯔꯛꯂꯕꯤ ꯋꯥꯕꯒꯥꯏ ꯂꯝꯈꯥꯏꯗꯒꯤ ꯍꯨꯏꯗ꯭ꯔꯣꯝ ꯃꯥꯂꯦꯝ ꯌꯥꯏꯃ ꯆꯅꯨ, ꯑꯄꯣꯛꯄ ꯍꯨꯏꯗ꯭ꯔꯣꯝ ꯗꯤꯂꯤꯞ ꯀꯨꯃꯥꯔ, ꯑꯄꯣꯛꯄꯤ ꯍꯨꯏꯗ꯭ꯔꯣꯝ ꯕꯤꯖꯦꯇꯥ ꯂꯩꯃꯅꯤ꯫ ꯁꯥꯟꯅꯔꯣꯏꯁꯤꯡ ꯑꯁꯤꯒꯤ ꯀꯣꯆ ꯑꯃꯁꯨꯡ ꯃꯦꯅꯦꯖꯔꯅ N ꯂꯛꯁꯃꯤꯅ ꯑꯣꯏꯈꯤ꯫ ꯄꯟꯕ ꯌꯥꯕꯗꯤ, ꯁꯕ ꯖꯨꯅꯤꯌꯔ ꯕꯣꯏꯁꯀꯤ ꯑꯣꯏꯅ ꯏꯟꯗꯣꯔ ꯅꯦꯁꯅꯦꯜ ꯔꯣꯌꯤꯡ ꯆꯦꯝꯄꯤꯌꯟꯁꯤꯞꯀꯤ ꯏꯟꯗꯤꯕꯤꯖꯨꯑꯦꯜ ꯀꯦꯇꯦꯒꯣꯔꯤꯗ ꯃꯅꯤꯄꯨꯔꯅ ꯒꯣꯜ ꯂꯧꯔꯛꯄ ꯑꯁꯤ ꯆꯍꯤ 10ꯒꯤ ꯃꯇꯨꯡꯗꯅꯤ꯫ ꯒꯣꯜ ꯃꯦꯗꯜ ꯂꯧꯔꯛꯂꯕ L ꯇꯥꯔꯒꯦꯠꯅ ꯍꯥꯏ, ꯃꯅꯤꯄꯨꯔꯒꯤ ꯂꯩꯔꯤꯕ ꯔꯣꯌꯤꯡ ꯃꯁꯥꯟꯅꯒꯤ ꯏꯀ꯭ꯋꯤꯞꯃꯦꯟꯠꯁꯤꯡ ꯑꯁꯤ ꯃꯇꯝꯒ ꯆꯥꯟꯅꯕ ꯑꯣꯏꯗ꯭ꯔꯦ꯫ ꯂꯩꯉꯥꯛꯀꯤ ꯃꯥꯏꯀꯩꯗꯒꯤ ꯃꯇꯝꯒ ꯆꯨꯅꯕ ꯏꯀ꯭ꯋꯤꯞꯃꯦꯟꯠꯁꯤꯡ ꯄꯤꯕꯤꯔꯕꯗꯤ ꯃꯅꯤꯄꯨꯔꯒꯤ ꯁꯥꯟꯅꯔꯣꯏꯁꯤꯡ ꯑꯁꯤꯗ ꯑꯍꯦꯟꯕ ꯃꯦꯗꯜ ꯀꯌꯥ ꯂꯧꯕ ꯉꯝꯒꯅꯤ ꯍꯥꯏꯅ ꯃꯍꯥꯛꯅ ꯐꯣꯡꯗꯣꯛꯈꯤ꯫ ꯑꯩ ꯃꯃꯥꯡꯗ ꯀꯝꯄꯤꯇꯤꯁꯟ ꯅꯦꯁꯅꯦꯜ ꯄꯥꯔꯇꯤꯁꯤꯄꯦꯠ ꯑꯅꯤꯔꯛ ꯇꯧꯔꯦ꯫ 2022 ꯆꯦꯂꯦꯟꯖꯔ ꯅꯦꯁꯅꯦꯜꯗ ꯑꯃ, 2023 ꯖꯨꯅꯤꯌꯔ ꯅꯦꯁꯅꯦꯜꯗ ꯑꯃ ꯄꯥꯔꯇꯤꯁꯤꯄꯦꯠ ꯇꯧꯖꯧꯔꯦ꯫ ꯑꯗꯨꯒ ꯍꯟꯗꯛꯀꯤ ꯏꯟꯗꯣꯔ ꯅꯦꯁꯅꯦꯜꯁꯤꯗ ꯑꯩꯅ ꯃꯦꯗꯜ ꯂꯧꯖꯔꯛꯄꯁꯦ ꯒꯣꯜꯅꯦ꯫ ꯑꯗꯨꯒ ꯃꯃꯥꯡꯗꯁꯨ ꯃꯦꯗꯜ ꯑꯗꯨꯝ ꯇꯥꯈꯤꯕ ꯁ꯭ꯇꯦꯠ ꯉꯥꯛꯇꯅꯦ ꯑꯩꯒ ꯂꯝꯕꯥ ꯇꯧꯔꯤꯁꯦ꯫ ꯁ꯭ꯇꯦꯠꯁꯤꯡꯗꯨꯗꯤ ꯑꯁꯥꯝꯒ ꯎꯠꯇꯔꯈꯟꯒꯅꯦ꯫ ꯑꯗꯨꯝ ꯇꯨꯡ ꯀꯣꯏꯅ ꯁꯥꯟꯅꯕꯩꯗꯤ ꯑꯗꯨꯝ ꯁꯥꯟꯅꯕꯗ ꯑꯩꯈꯣꯏ ꯁꯔꯀꯥꯔꯅ ꯈꯤꯇꯪ ꯌꯦꯡꯁꯤꯟꯕꯤꯔꯒ ꯁꯤꯗ ꯑꯩꯈꯣꯏ ꯐꯦꯁꯤꯂꯤꯇꯤꯒꯤ ꯍꯥꯏꯔꯒꯗꯤ ꯑꯇꯣꯞꯄ ꯃꯐꯝꯒ ꯌꯦꯡꯅꯕꯗꯤ ꯁꯤ ꯃꯐꯝꯁꯦ ꯌꯥꯝ ꯑꯗꯨꯝ ꯁꯨꯡꯂꯩ ꯂꯩꯇꯕ, ꯐꯦꯁꯤꯂꯤꯇꯤ ꯂꯩꯇꯕꯒ ꯆꯞ ꯃꯥꯟꯅꯔꯦ꯫ ꯑꯗꯨ ꯈꯤꯇꯪꯒ ꯌꯦꯡꯁꯤꯟꯕꯤꯔꯒꯗꯤ ꯍꯦꯟꯅ ꯑꯩꯉꯣꯟꯗꯒꯤ ꯍꯦꯟꯕ ꯃꯌꯥꯝ ꯑꯃ ꯃꯐꯝꯗ ꯂꯩꯔꯤꯕꯅꯤ꯫ ꯑꯗꯨꯁꯨ ꯑꯗꯨꯝ ꯇꯨꯡ ꯀꯣꯏꯅ ꯃꯊꯪꯗ ꯑꯃꯨꯛꯀ ꯃꯦꯗꯜ ꯂꯧꯔꯛꯈꯤꯅꯤ ꯍꯥꯏꯕꯒꯤ ꯑꯁꯥ ꯑꯗꯨꯝ ꯃꯌꯥꯝ ꯆꯥꯎꯅ ꯋꯥꯡꯅ ꯂꯩ꯫ ꯁꯥꯟꯅꯕ ꯃꯇꯝꯗ ꯏꯁꯥꯒꯤ ꯀꯣꯆ ꯑꯃꯅ ꯍꯥꯏꯕꯗ ꯑꯗꯨꯝ ꯂꯩꯊꯣꯛꯇꯕꯤ, ꯑꯗꯨꯝ ꯔꯦꯁꯄꯦꯛ ꯑꯃꯒ ꯂꯣꯏꯅꯅ ꯑꯗꯨꯝ ꯍꯥꯏꯕ ꯑꯗꯨꯝ ꯏꯟꯕ, ꯇ꯭ꯔꯦꯅꯤꯡ ꯄꯤꯕ ꯃꯇꯝꯗꯁꯨ ꯑꯗꯨꯝ ꯃꯈꯥ ꯇꯥꯅ ꯑꯗꯨꯝ ꯇ꯭ꯔꯦꯅꯤꯡꯗꯣ ꯀꯣꯆ ꯑꯃꯅ ꯄꯤꯔꯤꯕ ꯇ꯭ꯔꯦꯅꯤꯡꯁꯦ ꯑꯗꯨꯝ ꯏꯟꯅꯔꯒ ꯑꯗꯨꯝ ꯆꯠꯄ꯫ ꯁꯤ ꯑꯗꯒꯤ ꯑꯣꯖꯥꯗ ꯑꯗꯨꯝ ꯔꯦꯁꯄꯦꯛ ꯀꯥꯏꯗ꯭ꯔꯒꯗꯤ ꯑꯗꯨꯝ ꯃꯥꯏ ꯄꯥꯛꯄ ꯑꯗꯨꯝ ꯄꯨꯔꯛꯄ ꯉꯝꯒꯅꯤ꯫ ꯃꯈꯥ ꯇꯥꯅ ꯑꯗꯨꯝ ꯏꯟꯇꯔꯅꯦꯁꯅꯦꯜ ꯃꯦꯗꯜ ꯂꯧꯕ ꯉꯝꯅꯕ ꯍꯣꯠꯅꯖꯈꯤꯒꯦꯅ ꯂꯩ꯫ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯅꯍꯥꯔꯣꯜꯒꯤ ꯊꯧꯗꯥꯡ ꯄꯥꯎꯆꯦꯒꯤ ꯑꯦꯗꯤꯇꯔ ꯈꯣꯏꯔꯣꯝ ꯂꯣꯌꯥ ꯂꯥꯛꯄꯒꯤ ꯊꯣꯡꯒꯥꯜꯗ ꯁꯛꯈꯪꯗꯕꯁꯤꯡꯅ ꯅꯣꯡꯃꯩ ꯔꯥꯎꯟ ꯈꯔ ꯀꯥꯞꯁꯤꯜꯂꯝꯂꯦ꯫ ꯑꯃꯗꯤ ꯅꯥꯒꯥ, ꯀꯨꯀꯤ ꯑꯃꯗꯤ ꯃꯩꯇꯩ ꯄꯥꯉꯜꯒꯤ ꯂꯥꯟꯗ ꯃꯇꯝ ꯑꯗꯨꯒꯤ ꯀꯣꯡꯒ꯭ꯔꯦꯁꯀꯤ ꯄ꯭ꯔꯥꯏꯝ ꯃꯤꯅꯤꯁꯇꯔ ꯄꯤ.ꯚꯤ. ꯅꯔꯁꯤꯝꯍ ꯔꯥꯎ ꯃꯅꯤꯄꯨꯔꯗ ꯂꯥꯛꯈꯤꯗ꯭ꯔꯒ ꯍꯧꯖꯤꯛ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯂꯥꯛꯇꯦ ꯍꯥꯏꯔꯤꯕ ꯑꯁꯤ ꯋꯥꯈꯜ ꯃꯨꯟꯅ ꯈꯟꯊꯕꯤꯌꯨ ꯍꯥꯏꯅ ꯕꯤ.ꯖꯦ.ꯄꯤ. ꯃꯅꯤꯄꯨꯔ ꯄ꯭ꯔꯗꯦꯁꯀꯤ ꯍꯥꯟꯅꯒꯤ ꯚꯥꯏꯁ ꯄ꯭ꯔꯁꯤꯗꯦꯟꯠ ꯊꯣꯛꯆꯣꯝ ꯖꯥꯗꯨꯃꯅꯤꯅ ꯐꯣꯡꯗꯣꯔꯛꯂꯤ꯫ ꯍꯧꯖꯤꯛꯀꯤ ꯑꯣꯏꯅꯗꯤ ꯇꯥꯏꯝꯁ ꯑꯣꯐ ꯃꯅꯤꯄꯨꯔꯒꯤ ꯅꯨꯡꯊꯤꯜꯒꯤ ꯄꯥꯎ ꯃꯇꯥꯡꯁꯤ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫